ꯃꯌꯥꯝ ꯈꯨꯔꯨꯝꯖꯔꯤ꯫ ꯑꯗꯣꯝ ꯌꯦꯡꯕꯤꯔꯤꯁꯤ ꯏꯝꯄꯦꯛ ꯅ꯭ꯌꯨꯁꯅꯤ꯫ ꯏꯝꯄꯦꯛ ꯅ꯭ꯌꯨꯁꯀꯤ ꯃꯅ ꯍꯨꯠꯅꯗ ꯋꯥꯍꯦꯡꯕꯝ ꯂꯥꯜꯄꯥꯜ ꯃꯌꯥꯝꯕꯨ ꯇꯔꯥꯝꯅ ꯑꯣꯛꯆꯔꯤ꯫ ꯉꯁꯤ ꯃꯅ ꯍꯨꯠꯅꯗ ꯈꯟꯅꯒꯗꯕ ꯇꯣꯄꯤꯛ ꯑꯁꯤ ꯍꯧꯈꯤꯕ ꯆꯍꯤ, ꯂꯥꯁ ꯌꯔ 2023ꯒꯤ ꯃꯦ 3ꯗꯒꯤ ꯆꯍꯤ ꯑꯃ ꯍꯦꯜꯂꯕ ꯃꯅꯤꯄꯨꯔꯒꯤ ꯏꯔꯥꯡ ꯑꯁꯤ ꯉꯁꯤꯐꯥꯎꯗ, ꯍꯧꯖꯤꯛ ꯍꯧꯖꯤꯛꯐꯥꯎꯗ ꯏꯔꯥꯡ ꯑꯁꯤꯒꯤ ꯁꯣꯂꯨꯁꯟ ꯂꯩꯇꯅ ꯆꯠꯊꯔꯤ꯫ ꯏꯔꯥꯡ ꯑꯁꯤꯅ ꯍꯦꯛ ꯁꯤꯟꯁ ꯗꯦ ꯋꯥꯟ ꯏꯔꯥꯡ ꯑꯁꯤ ꯆꯠꯊꯔꯛꯄꯗꯒꯤ ꯍꯧꯅ ꯉꯁꯤꯐꯥꯎꯗ ꯑꯩꯈꯣꯏꯒꯤ ꯀꯣꯟꯐ꯭ꯂꯤꯛ ꯑꯁꯤꯗ ꯑꯩꯈꯣꯏꯒꯤ ꯅ꯭ꯌꯨꯇ꯭ꯔꯦꯜ ꯑꯣꯏꯅ ꯂꯥꯛꯈꯤꯕ ꯑꯩꯈꯣꯏꯒꯤ ꯇꯣꯉꯥꯟ ꯇꯣꯉꯥꯟꯕ ꯃꯅꯤꯄꯨꯔꯒꯤ ꯂꯩꯔꯤꯕ ꯀꯝꯃ꯭ꯌꯨꯅꯤꯇꯤꯁꯤꯡꯅ ꯉꯁꯤꯃꯛꯇ ꯑꯗꯨꯃꯛ ꯅ꯭ꯌꯨꯇ꯭ꯔꯦꯜ ꯑꯣꯏꯅ ꯂꯩꯕ ꯇꯥꯔꯒꯁꯨ, ꯍꯣꯡꯂꯛꯂꯤꯕ ꯑꯩꯈꯣꯏꯒꯤ ꯅꯣꯡ ꯅꯤꯅꯤ ꯑꯁꯤꯗ ꯃꯔꯨꯑꯣꯏꯅ ꯁꯦꯅꯥꯄꯇꯤ ꯗꯤꯁꯇ꯭ꯔꯤꯛꯇ ꯁꯦꯅꯥꯄꯇꯤ ꯗꯤꯁꯇ꯭ꯔꯤꯛ ꯁ꯭ꯇꯨꯗꯦꯟꯠ ꯑꯦꯁꯣꯁꯤꯌꯦꯁꯟ ꯃꯥꯏꯀꯩꯗꯒꯤ ꯀꯔꯤꯒꯨꯝꯕ ꯗꯤꯕꯂꯞꯃꯦꯟ ꯈꯔ ꯂꯥꯛꯄ, ꯂꯣꯏꯅꯅ ꯖꯤꯔꯤꯕꯥꯝꯂꯣꯝꯗꯁꯨ ꯔꯣꯡꯃꯩ ꯀꯝꯃ꯭ꯌꯨꯅꯤꯇꯤꯒꯤ ꯁꯥꯏꯠꯇꯒꯤ ꯑꯩꯈꯣꯏꯒꯤ ꯅꯦꯁꯅꯦꯜ ꯍꯥꯏꯋꯦ ꯄꯔꯤꯡꯁꯤꯡꯗ ꯑꯩꯈꯣꯏꯒꯤ ꯑꯊꯤꯡꯕ ꯂꯩꯇꯅ ꯍꯥꯏꯕ ꯇꯥꯔꯦ, ꯑꯩꯈꯣꯏꯒꯤ ꯇ꯭ꯔꯛ ꯆꯠꯊꯣꯛ ꯆꯠꯁꯤꯟ ꯄꯨꯔꯤꯕꯁꯤꯡ, ꯃꯔꯨꯑꯣꯏꯅ ꯏꯁꯦꯟꯁꯤꯌꯦꯜ ꯀꯣꯃꯣꯗꯤꯇꯤꯁ ꯄꯨꯔꯤꯕ ꯒꯥꯔꯤꯁꯤꯡ ꯑꯁꯤ ꯑꯊꯤꯡꯕ ꯂꯩꯇꯅ, ꯑꯄꯟꯕ ꯑꯃꯠꯇ ꯂꯩꯇꯅ ꯆꯠꯊꯣꯛ ꯆꯠꯁꯤꯟ ꯇꯧꯍꯟꯒꯗꯕꯅꯤ ꯍꯥꯏꯕ ꯑꯗꯨꯒꯨꯝꯕ ꯑꯀꯟꯕ ꯄ꯭ꯔꯦꯁꯔ ꯑꯃꯒ ꯂꯣꯏꯅꯅ ꯔꯣꯡꯃꯩꯒꯤ ꯇꯣꯉꯥꯟ ꯇꯣꯉꯥꯟꯕ ꯀꯝꯃ꯭ꯌꯨꯅꯤꯇꯤꯁꯤꯡ, ꯔꯣꯡꯃꯩꯒꯤ ꯃꯤꯌꯥꯝꯅ, ꯚꯣꯂꯟꯇꯤꯌꯔꯁꯤꯡꯅ ꯑꯩꯈꯣꯏꯒꯤ ꯄꯟꯗꯨꯅ ꯂꯩꯕ ꯇ꯭ꯔꯛꯁꯤꯡ ꯉꯥꯛ ꯁꯦꯟꯗꯨꯅ ꯄꯨꯔꯛꯄꯒꯤ ꯊꯧꯗꯥꯡ ꯂꯧꯕ ꯍꯧꯔꯛꯄ, ꯑꯗꯨꯒ ꯏꯔꯣꯏꯅꯅ ꯑꯩꯈꯣꯏꯒꯤ ꯁꯦꯅꯥꯄꯇꯤ ꯗꯤꯁꯇ꯭ꯔꯤꯛ ꯁ꯭ꯇꯨꯗꯦꯟꯠ ꯑꯦꯁꯣꯁꯤꯌꯦꯁꯟ ꯃꯥꯏꯀꯩꯗꯒꯤꯁꯨ ꯁꯦꯅꯥꯄꯇꯤꯒꯤ ꯃꯐꯝ ꯑꯦꯔꯤꯌꯥ ꯍꯥꯏꯕ ꯇꯥꯔꯦ, ꯍꯥꯏꯔꯤꯕ ꯑꯦꯁꯣꯁꯤꯌꯦꯁꯟ ꯑꯁꯤꯒꯤ ꯖꯨꯔꯤꯁꯗꯤꯛꯁꯟꯁꯤꯅ ꯀꯣꯟꯕ ꯑꯦꯔꯤꯌꯥꯗ ꯍꯧꯈꯤꯕ ꯖꯨꯟ 19ꯗ ꯑꯩꯈꯣꯏꯒꯤ ꯒꯥꯔꯤ ꯑꯃ, ꯇ꯭ꯔꯛ ꯑꯃ ꯃꯩ ꯊꯥꯈꯤꯕꯁꯤꯅ ꯃꯔꯝ ꯑꯣꯏꯔꯒ ꯍꯥꯏꯔꯤꯕ ꯑꯦꯁꯣꯁꯤꯌꯦꯁꯟ ꯑꯁꯤꯒꯤ ꯀꯣꯟꯕ ꯖꯒꯥꯗ ꯃꯩ ꯊꯥꯕ ꯑꯁꯤꯒꯨꯝꯕ ꯊꯧꯗꯣꯛ ꯊꯣꯔꯛꯄ ꯑꯁꯤ ꯀꯟꯗꯦꯝ ꯇꯧꯕꯒ ꯂꯣꯏꯅꯅ ꯑꯁꯤꯒꯨꯝꯕ ꯑꯁꯤ ꯃꯈꯥ ꯇꯥꯅ ꯇꯧꯕꯤꯗꯅꯕ ꯍꯥꯏꯕꯒ ꯂꯣꯏꯅꯅ ꯃꯇꯝ ꯁꯥꯡꯅ ꯅ꯭ꯌꯨꯇ꯭ꯔꯦꯜ ꯑꯣꯏꯅ, ꯄꯦꯁꯦꯟ ꯑꯣꯏꯅ ꯏꯁꯨ ꯑꯁꯤ ꯑꯟꯗꯔꯁ꯭ꯇꯦꯟꯗꯤꯡ ꯑꯃ ꯃꯈꯥꯗ ꯂꯩꯔꯛꯄ ꯑꯗꯨ ꯈꯤꯇꯪ ꯑꯩꯈꯣꯏꯒꯤ ꯅ꯭ꯌꯨꯇ꯭ꯔꯦꯂꯤꯇꯤꯗꯒꯤ ꯑꯩꯈꯣꯏ ꯈꯤꯇꯪ ꯅꯥꯊꯩꯔꯒ ꯂꯥꯛꯄ ꯃꯑꯣꯡꯗ ꯍꯥꯏꯕ ꯇꯥꯔꯦ꯫ ꯑꯩꯈꯣꯏꯒꯤ ꯑꯦꯁꯣꯁꯤꯌꯦꯁꯟ ꯑꯁꯤꯅ ꯀꯨꯀꯤ ꯖꯣ ꯀꯝꯃ꯭ꯌꯨꯅꯤꯇꯤꯒꯤ ꯃꯔꯛꯇ ꯍꯥꯏꯔꯤꯕ ꯃꯈꯣꯏꯅ ꯀꯣꯟꯕ ꯖꯨꯔꯤꯁꯗꯤꯛꯁꯟ ꯑꯦꯔꯤꯌꯥꯗ ꯀꯨꯀꯤ ꯖꯣ ꯀꯝꯃ꯭ꯌꯨꯅꯤꯇꯤꯁꯤꯡꯗ ꯀꯣꯑꯣꯄꯔꯦꯁꯟ ꯄꯤꯗꯅ, ꯃꯔꯨꯑꯣꯏꯅ ꯒꯨꯗꯁ, ꯏꯁꯦꯟꯁꯤꯌꯦꯜ ꯀꯣꯃꯣꯗꯤꯇꯤꯁꯤꯡ ꯄꯤꯕ ꯌꯥꯔꯣꯏ ꯍꯥꯏꯅ ꯗꯨꯀꯥꯟꯗꯥꯔꯁꯤꯡꯗ ꯑꯩꯈꯣꯏꯒꯤ ꯑꯦꯅꯥꯎꯟꯁꯃꯦꯟ ꯄꯤꯕ, ꯄꯕ꯭ꯂꯤꯁꯤꯇꯤ ꯄꯤꯕ ꯍꯧꯔꯛꯈꯤꯕ꯫ ꯁꯤꯒꯤ ꯃꯃꯥꯡꯗ ꯄ꯭ꯔꯦꯁ ꯔꯤꯂꯤꯁ ꯑꯃꯁꯨ ꯍꯥꯏꯔꯤꯕ ꯑꯦꯁꯣꯁꯤꯌꯦꯁꯟꯅ ꯊꯣꯛꯈꯤꯕ ꯂꯣꯏꯅꯅ ꯇꯣꯉꯥꯟ ꯇꯣꯉꯥꯟꯕ ꯄꯣꯏꯟꯠ ꯃꯔꯤ ꯍꯥꯏꯕ ꯇꯥꯔꯦ, ꯄ꯭ꯔꯦꯁ ꯔꯤꯂꯤꯁ ꯑꯁꯤꯗ ꯄꯜꯂꯤꯕ ꯋꯥꯐꯝꯁꯤ ꯃꯔꯨꯑꯣꯏꯅ ꯖꯨꯔꯤꯁꯗꯤꯛꯁꯟ ꯑꯁꯤꯗ, ꯑꯦꯁꯣꯁꯤꯌꯦꯁꯟ ꯀꯣꯟꯕ ꯖꯨꯔꯤꯁꯗꯤꯛꯁꯟꯁꯤꯗ ꯀꯨꯀꯤ ꯖꯣꯁꯤꯡꯗ ꯑꯦꯅꯤ ꯀꯥꯏꯟ ꯑꯣꯐ ꯊꯧꯗꯣꯛ ꯑꯃ ꯊꯣꯛꯂꯛꯄ ꯃꯇꯝꯗ ꯍꯥꯏꯔꯤꯕ ꯊꯧꯗꯣꯛ ꯑꯗꯨ ꯀꯣꯇꯨꯅ ꯗꯥꯏꯇ ꯄꯨꯒꯗꯕꯅꯤ ꯍꯥꯏꯕ ꯋꯥꯐꯝ ꯌꯥꯎꯔꯛꯄ, ꯂꯣꯏꯅꯅ ꯕꯤꯖꯤꯅꯦꯁ ꯁꯦꯠꯑꯞꯁꯤꯡ, ꯕꯤꯖꯤꯅꯦꯁ ꯗꯤꯂꯤꯡ, ꯑꯗꯨꯒ ꯑꯩꯈꯣꯏꯒꯤ ꯀꯃꯔꯁꯤꯌꯦꯜ ꯇ꯭ꯔꯥꯟꯖꯦꯛꯁꯟꯅꯆꯤꯡꯕꯁꯨ ꯀꯨꯀꯤ ꯖꯣꯁꯤꯡꯗ ꯀꯅꯥꯒꯨꯝꯕ ꯑꯃꯠꯇꯅ ꯀꯣꯑꯣꯄꯔꯦꯁꯟ ꯄꯤꯗꯅ ꯋꯥꯐꯝ ꯂꯥꯛꯄ, ꯍꯥꯏꯔꯤꯕ ꯇꯣꯉꯥꯟ ꯇꯣꯉꯥꯟꯕ ꯋꯥꯐꯝꯁꯤꯡ ꯑꯁꯤꯒꯤ ꯃꯥꯌꯣꯛꯇ ꯀꯅꯥꯒꯨꯝꯕꯁꯤꯡꯅ ꯑꯦꯒꯦꯟꯁꯇ ꯆꯠꯂꯛꯄ ꯇꯥꯔꯒꯗꯤ ꯃꯗꯨꯒꯤ ꯗꯥꯏꯇ ꯃꯁꯥꯅ ꯄꯨꯒꯗꯕꯅꯤ ꯍꯥꯏꯅ ꯑꯦꯁꯣꯁꯤꯌꯦꯁꯟ ꯊꯝꯂꯛꯄ꯫ ꯍꯥꯏꯔꯤꯕ ꯄꯣꯠ ꯃꯌꯥꯝ ꯑꯁꯤꯅ ꯃꯅꯤꯄꯨꯔꯗ ꯑꯩꯈꯣꯏꯒꯤ ꯇꯣꯈꯥꯏꯕ ꯇꯥꯜꯂꯤꯕ ꯀꯨꯀꯤ ꯃꯤꯂꯤꯇꯦꯟꯠꯁꯤꯡ, ꯃꯔꯨꯑꯣꯏꯅ ꯀꯨꯀꯤꯒꯤ ꯇꯣꯉꯥꯟ ꯇꯣꯉꯥꯟꯕ ꯂꯨꯞꯁꯤꯡꯅ, ꯑꯗꯨꯒ ꯀꯨꯀꯤꯒꯤ ꯁꯦꯄꯔꯦꯠ ꯇꯥꯜꯂꯤꯕ ꯀꯨꯀꯤꯒꯤ ꯂꯦꯖꯤꯁꯂꯦꯇꯔꯁꯤꯡꯅ ꯑꯩꯈꯣꯏꯒꯤ ꯑꯥꯏꯗꯤꯌꯥ ꯑꯣꯐ ꯃꯅꯤꯄꯨꯔ, ꯑꯩꯈꯣꯏꯒꯤ ꯑꯄꯨꯟꯕ ꯃꯅꯤꯄꯨꯔꯒꯤ ꯁꯛꯇꯝ ꯑꯁꯤꯒꯤ ꯁꯤꯡꯅꯕ ꯃꯑꯣꯡꯗ ꯂꯥꯛꯄ ꯀꯌꯥ ꯎꯔꯒꯁꯨ, ꯉꯁꯤ ꯉꯁꯤꯃꯛ ꯃꯅꯤꯄꯨꯔꯒꯤ ꯑꯄꯨꯟꯕꯒꯤ ꯁꯛꯇꯝ ꯑꯃꯠꯇ ꯑꯣꯏꯕ ꯑꯗꯨꯒꯨꯝꯕ ꯑꯥꯏꯗꯤꯌꯥ ꯑꯣꯐ ꯃꯅꯤꯄꯨꯔ ꯑꯗꯨ ꯉꯁꯤ ꯉꯁꯤꯃꯛꯁꯨ ꯂꯦꯡꯗꯅ ꯂꯩꯔꯤ ꯍꯥꯏꯕꯒꯤ ꯑꯗꯨꯒꯨꯝꯕ ꯄꯥꯎꯖꯦꯜ ꯑꯃ ꯑꯃꯨꯛ ꯅꯧꯅꯅ ꯃꯅꯤꯄꯨꯔ ꯃꯤꯌꯥꯝꯗ ꯎꯔꯛꯄꯒꯤ ꯑꯥꯁꯥ ꯑꯃ ꯄꯤꯔꯛꯄ ꯍꯥꯏꯕ ꯇꯥꯔꯦ, ꯍꯧꯖꯤꯛ ꯍꯧꯖꯤꯛ ꯂꯥꯛꯂꯤꯕ ꯑꯩꯈꯣꯏꯒꯤ ꯗꯤꯕꯂꯞꯃꯦꯟꯁꯤꯡ ꯑꯁꯤꯅ꯫ ꯃꯔꯝ ꯑꯗꯨꯅ ꯉꯁꯤꯒꯤ ꯇꯣꯄꯤꯛ ꯑꯁꯤ "Idea of Manipur is still exist" ꯍꯥꯏꯕ ꯑꯗꯨꯒꯨꯝꯕ ꯇꯣꯄꯤꯛ ꯑꯃꯒ ꯂꯣꯏꯅꯅ ꯏꯝꯄꯦꯛ ꯅ꯭ꯌꯨꯁꯀꯤ ꯃꯅꯨꯡꯗ ꯉꯁꯤꯒꯤ ꯗꯤꯁꯀꯁꯟ ꯑꯁꯤ ꯈꯟꯅꯅꯕꯒꯤꯗꯃꯛꯇ ꯉꯁꯤ ꯏꯝꯄꯦꯛ ꯅ꯭ꯌꯨꯁꯀꯤ ꯃꯅꯨꯡꯗꯒꯤ ꯁ꯭ꯇꯨꯗꯤꯑꯣꯗ ꯂꯦꯡꯁꯤꯟꯕꯤꯗꯨꯅ ꯂꯩꯕ ꯄꯦꯅꯦꯂꯤꯁꯁꯤꯡ ꯑꯁꯤ ꯏꯍꯥꯟ ꯍꯥꯟꯕꯗ ꯑꯩꯒꯤ ꯌꯦꯠꯊꯪ ꯊꯪꯕꯗ ꯂꯩꯕꯤꯔꯤꯕꯁꯤ ꯑꯣꯖꯥ ꯗꯣꯛꯇꯔ ꯌꯨꯝꯅꯥꯝ ꯄ꯭ꯔꯦꯃꯥꯅꯟꯗ, Associate Professor and Head, Law Department, Manipur ꯌꯨꯅꯤꯚꯔꯁꯤꯇꯤꯅꯤ꯫ ꯑꯣꯖꯥꯕꯨ ꯑꯍꯥꯟꯕꯃꯛꯇꯗ ꯇꯔꯥꯝꯅ ꯑꯣꯛꯆꯔꯤ꯫ ꯑꯣꯖꯥꯒ ꯍꯦꯛ ꯊꯪꯅ ꯂꯩꯕꯤꯔꯤꯕꯁꯤ ꯑꯩꯈꯣꯏꯒꯤ ꯑꯣꯖꯥ ꯃꯥꯏꯕꯝ ꯐꯥꯎꯃꯩ, ꯖꯦꯂꯦꯔꯣꯡ ꯌꯨꯅꯥꯏꯇꯦꯗ ꯃꯅꯤꯄꯨꯔ ꯚꯦꯂꯤꯒꯤ ꯄ꯭ꯔꯁꯤꯗꯦꯟꯠꯅꯤ꯫ ꯑꯣꯖꯥ ꯃꯥꯏꯕꯝꯁꯨ ꯇꯔꯥꯝꯅ ꯑꯣꯛꯆꯔꯤ꯫ ꯃꯊꯪꯗ ꯑꯩꯒ ꯍꯦꯛ ꯊꯪꯅ ꯂꯩꯕꯤꯔꯤꯕꯁꯤ ꯑꯣꯖꯥ ꯔꯤꯡꯀꯨ ꯈꯨꯃꯨꯛꯆꯝ, ꯑꯦꯗꯤꯇꯔ, ꯏꯝꯐꯥꯜ ꯇꯥꯏꯝꯁꯅꯤ꯫ ꯑꯣꯖꯥ ꯔꯤꯡꯀꯨꯕꯨꯁꯨ ꯇꯔꯥꯝꯅ ꯑꯣꯛꯆꯔꯤ꯫ 2023ꯒꯤ ꯃꯦ 3ꯗꯒꯤ ꯍꯧꯈꯤꯕ, ꯍꯧꯖꯤꯛ ꯐꯥꯎ ꯃꯅꯨꯡꯗ ꯁꯨꯝ ꯆꯠꯊꯔꯛꯄ ꯑꯁꯤꯗ ꯍꯧꯖꯤꯛ ꯃꯅꯤꯄꯨꯔꯗ ꯂꯩꯔꯤꯕ ꯀꯝꯃ꯭ꯌꯨꯅꯤꯇꯤꯁꯤ ꯍꯧꯖꯤꯛꯀꯤ ꯏꯔꯥꯡ ꯊꯣꯛꯂꯤꯕꯁꯤꯅ ꯑꯩꯈꯣꯏ ꯃꯔꯨꯑꯣꯏꯅ ꯁꯨꯝ ꯑꯩꯈꯣꯏꯒꯤ ꯁꯨꯝ ꯃꯃꯤꯡ ꯍꯥꯏꯕꯗ ꯑꯩꯈꯣꯏ ꯇꯝꯄꯥꯛꯇ ꯂꯩꯕ ꯑꯩꯈꯣꯏ ꯃꯤꯇꯩꯁꯤꯡꯁꯤꯒ ꯀꯨꯀꯤꯁꯤꯡꯒꯤ ꯋꯥꯈꯜꯂꯣꯟꯗ ꯁꯨꯝ ꯑꯅꯤ ꯀꯟꯐ꯭ꯂꯤꯛ ꯁꯨꯝ ꯂꯩꯌꯦꯅ ꯃꯤ ꯃꯌꯥꯝ ꯄꯨꯝꯅꯃꯛ ꯁꯨꯝ ꯌꯦꯡꯂꯒ ꯂꯩꯖꯕꯅꯤ꯫ ꯑꯗꯨꯝ ꯀꯨꯏꯅ ꯆꯍꯤ ꯑꯃ ꯂꯥꯛꯄ ꯃꯇꯝꯁꯤꯗ ꯑꯩꯈꯣꯏ ꯂꯩꯔꯤꯕ ꯄꯨꯝꯅꯃꯛ ꯑꯁꯤ, ꯑꯁꯤꯒꯤ ꯀꯨꯀꯤꯒꯤ ꯁꯦꯄꯔꯦꯠ ꯑꯦꯗꯃꯤꯅꯤꯁꯇ꯭ꯔꯦꯁꯟ ꯅꯤꯔꯤꯕ ꯑꯁꯤꯁꯤ ꯑꯩꯈꯣꯏ ꯂꯩꯃꯤꯟꯅꯔꯤꯕ ꯀꯝꯃ꯭ꯌꯨꯅꯤꯇꯤꯁꯤ ꯑꯩꯈꯣꯏ ꯇ꯭ꯔꯥꯏꯕ ꯍꯥꯏꯅ ꯌꯦꯡꯕ ꯃꯇꯝꯗꯗꯤ 34ꯒꯨꯝꯕ, 32ꯒꯨꯝꯕ ꯁꯨꯝ ꯂꯩꯔꯤꯕ ꯖꯥꯇꯤꯅꯤ꯫ ꯑꯗꯨ ꯃꯔꯛꯇ, ꯑꯅꯤ ꯃꯔꯛꯇ ꯀꯟꯐ꯭ꯂꯤꯛ ꯊꯣꯛꯄ ꯃꯇꯝꯗ ꯃꯅꯤꯄꯨꯔ ꯀꯥꯏꯕ ꯌꯥꯏ, ꯀꯥꯏꯕ ꯌꯥꯗꯦ ꯍꯥꯏꯅ ꯃꯌꯥꯝꯒꯤ ꯈꯣꯜꯂꯥꯎ ꯑꯗꯨꯝ ꯇꯧꯔꯛꯑꯦ꯫ ꯑꯗꯨꯕꯨ ꯑꯩꯈꯣꯏꯁꯦ ꯀꯨꯀꯤꯒꯤ ꯗꯤꯃꯥꯟꯁꯤ ꯀꯌꯥꯐꯥꯎ ꯆꯨꯝꯅ ꯗꯤꯃꯥꯟ ꯇꯧꯔꯤꯅꯣ? ꯀꯨꯀꯤꯅ ꯗꯤꯃꯥꯟ ꯇꯧꯔꯤꯕꯁꯤ ꯏꯟꯗꯤꯌꯥꯗ ꯄ꯭ꯔꯦꯁꯔ ꯇꯧꯔꯤꯕ꯭ꯔꯥ? ꯅꯠꯇ꯭ꯔꯒꯅ ꯃꯈꯣꯏꯒꯤ ꯄ꯭ꯔꯦꯁꯔꯁꯦ ꯁꯦꯟꯇꯔꯗ ꯃꯈꯣꯏ ꯗꯤꯃꯥꯟꯒꯤ ꯄ꯭ꯔꯦꯁꯔ ꯄꯤꯕꯁꯦ ꯑꯩꯅꯗꯤ ꯂꯥꯜꯂꯦꯅ ꯂꯧꯏ꯫ ꯃꯣꯏꯒꯤ ꯄ꯭ꯔꯦꯁꯔꯅ ꯇꯣꯉꯥꯜꯂꯦ, ꯑꯗꯨꯒ ꯑꯦꯛꯁꯟꯅ ꯇꯣꯉꯥꯟꯅ ꯊꯣꯛꯏ꯫ ꯄ꯭ꯔꯦꯁꯔꯁꯤꯅ ꯃꯣꯏꯅ ꯁꯦꯄꯔꯦꯠ ꯑꯦꯗꯃꯤꯅꯤꯁꯇ꯭ꯔꯦꯁꯟ ꯄꯤꯕꯤꯌꯨ ꯍꯥꯏꯕꯁꯤ ꯁꯦꯟꯇꯔꯗ ꯗꯤꯃꯥꯟ ꯇꯧꯖꯕꯅꯤ꯫ ꯑꯗꯨꯒ ꯃꯣꯏ ꯑꯦꯛꯁꯟ ꯊꯣꯛꯄꯁꯤꯅ ꯑꯦꯟꯇꯤ ꯑꯣꯏꯕꯒꯨꯝꯅ ꯀꯝꯃ꯭ꯌꯨꯅꯤꯇꯤ ꯑꯃꯈꯛꯀꯤ ꯑꯦꯟꯇꯤꯗ ꯁꯨꯝ ꯇꯧꯔꯛꯄ, ꯁꯨꯃꯥꯏꯅ ꯂꯥꯛꯄ ꯁꯤ ꯑꯩꯈꯣꯏ ꯁꯦꯟꯇꯔꯅꯁꯨ ꯌꯦꯡꯂꯝꯒꯅꯤ꯫ ꯗꯤꯃꯥꯟꯅ ꯇꯣꯉꯥꯜꯂꯤ, ꯑꯦꯛꯁꯟꯅ ꯇꯣꯉꯥꯜꯂꯤ꯫ ꯃꯣꯏꯒꯤ ꯗꯤꯃꯥꯟ ꯃꯇꯨꯡ ꯏꯟꯅ ꯍꯥꯏꯔꯒꯗꯤ ꯒꯚꯔꯟꯃꯦꯟ ꯑꯣꯐ ꯏꯟꯗꯤꯌꯥꯗ ꯃꯣꯏꯒꯤ ꯑꯦꯛꯁꯟꯗꯨ ꯌꯥꯕ ꯑꯣꯏꯔꯦ, ꯌꯥꯗꯕ ꯑꯣꯏꯔꯦ, ꯃꯣꯏ ꯒꯣꯔꯃꯦꯟꯗ ꯄꯦꯟꯗꯕꯗꯣ ꯇꯧꯖꯒꯗꯕꯅꯤ꯫ ꯑꯗꯨꯅꯅꯦ ꯍꯧꯖꯤꯛꯐꯥꯎ ꯒꯣꯔꯃꯦꯟꯅ ꯑꯦꯛꯁꯟ ꯂꯧꯈꯠꯇ꯭ꯔꯦ ꯍꯥꯏꯅ ꯍꯥꯏꯔꯤꯁꯦ꯫ ꯃꯣꯏꯒꯤ ꯗꯤꯃꯥꯟꯁꯤꯅ ꯇꯣꯉꯥꯟ, ꯋꯥꯍꯩ ꯋꯥꯇꯥ ꯏꯕ ꯈꯣꯠꯄꯁꯤꯅ ꯑꯩꯈꯣꯏꯒꯤ ꯁꯦꯄꯔꯦꯠ ꯑꯦꯗꯃꯤꯅꯤꯁꯇ꯭ꯔꯦꯁꯟ ꯄꯤꯕꯤꯔꯣ, ꯑꯃ ꯄꯤꯕ, ꯀꯨꯀꯤꯒꯤ ꯇꯣꯉꯥꯟ ꯄꯤꯕꯤꯔꯣ ꯍꯥꯏꯔꯦ꯫ ꯑꯗꯨ ꯑꯦꯛꯁꯟꯁꯤꯗꯤ ꯒꯣꯔꯃꯦꯟ ꯑꯣꯐ ꯏꯟꯗꯤꯌꯥꯗ ꯄꯤꯗꯕ, ꯖꯁ ꯃꯥꯎꯠꯄꯤꯁ ꯑꯣꯏꯅ ꯁꯨꯝ ꯉꯥꯡꯉ ꯂꯩꯕ, ꯑꯗꯨ ꯆꯦꯗꯤ ꯄꯤꯕ, ꯑꯗꯨꯕꯨ ꯃꯣꯏꯅ ꯑꯦꯟꯇꯤ ꯀꯝꯃ꯭ꯌꯨꯅꯤꯇꯤ ꯑꯃꯈꯛꯀꯤ ꯑꯣꯏꯕꯒꯤ ꯈꯣꯡꯊꯥꯡꯁꯤ ꯄꯥꯏꯈꯠꯂꯛꯄꯗ ꯃꯁꯤꯒꯤ ꯏꯁꯨ ꯑꯁꯤꯁꯦ ꯑꯗꯨꯝ ꯌꯦꯡꯕꯗ ꯁꯦꯟꯇꯔꯁꯨ ꯈꯪꯉꯝꯒꯅꯦꯕ꯫ ꯃꯁꯤ ꯏꯁꯨꯁꯤ ꯀꯩꯅꯣ, ꯑꯦꯟꯇꯤ ꯃꯩꯇꯩꯒꯤꯗ ꯇꯧꯔꯒ ꯁꯦꯄꯔꯦꯠ ꯅꯤꯔꯤꯁꯤ ꯆꯨꯝꯕ꯭ꯔꯕ? ꯀꯣꯏꯁꯟꯅꯦꯕꯜꯅꯦꯕ ꯁꯦ꯫ ꯑꯩꯈꯣꯏꯅ ꯎꯒꯗꯕ ꯑꯃꯗꯤ ꯃꯣꯏꯒꯤ ꯇꯧꯒꯦ ꯍꯥꯏꯔꯒꯗꯤ ꯍꯧꯖꯤꯛ ꯂꯩꯔꯤꯕ ꯑꯗꯨꯅ ꯑꯦꯟꯇꯤ ꯑꯣꯏꯕ ꯁꯨꯝ ꯇꯧꯕ ꯆꯍꯤ ꯑꯃ ꯆꯪꯁꯤꯜꯂꯕꯅꯤꯅ ꯃꯣꯏꯁꯤ ꯀꯨꯏꯔꯛꯂꯕꯅꯤꯅ ꯑꯔꯥꯟꯕꯁꯤ ꯁꯨꯝ ꯂꯥꯛꯄ꯫ ꯍꯟꯗꯛ ꯎꯔꯤꯁꯤꯅꯤ ꯑꯩꯈꯣꯏ ꯍꯧꯖꯤꯛ ꯂꯩꯔꯤꯕ ꯑꯇꯣꯞꯄ ꯍꯧꯖꯤꯛꯀꯤ ꯃꯣꯏ ꯁꯦꯄꯔꯦꯠ ꯑꯦꯗꯃꯤꯅꯤꯁꯇ꯭ꯔꯦꯁꯟ ꯅꯤꯖꯕꯅ ꯇꯣꯉꯥꯟꯕꯅꯤ, ꯑꯗꯨꯕꯨ ꯍꯧꯖꯤꯛ ꯂꯩꯔꯤꯕ ꯅꯦꯁꯅꯦꯜ ꯍꯥꯏꯋꯦꯗ ꯕ꯭ꯂꯣꯀꯦꯠ ꯇꯧꯔꯤꯕ, ꯑꯗꯨ ꯅꯦꯁꯅꯦꯜ ꯍꯥꯏꯋꯦ 2, 37 ꯁꯤꯁꯦ ꯑꯩꯈꯣꯏ ꯃꯅꯤꯄꯨꯔꯒꯤ ꯑꯣꯏꯅꯗꯤ ꯂꯥꯏꯐ ꯂꯥꯏꯟꯅꯦꯅ ꯂꯧꯖꯔꯤꯕꯅꯤ꯫ ꯑꯗꯨ ꯃꯁꯤ ꯑꯩꯈꯣꯏ ꯏꯆꯤꯟ ꯏꯅꯥꯎ ꯃꯩꯇꯩ ꯈꯛꯀꯤ ꯑꯣꯏꯅ ꯎꯕ ꯌꯥꯗꯕ ꯑꯃꯈꯛ ꯂꯩ꯫ ꯑꯗꯨꯅ ꯂꯩꯔꯤꯕ ꯂꯥꯏꯐ ꯂꯥꯏꯟ ꯑꯣꯏꯔꯤꯕ 37, ꯅꯦꯁꯅꯦꯜ ꯍꯥꯏꯋꯦ 37, 2 ꯍꯥꯏꯁꯤ ꯑꯩꯈꯣꯏ ꯃꯅꯤꯄꯨꯔꯗ ꯂꯩꯔꯤꯕ ꯖꯥꯇꯤ ꯄꯨꯝꯅꯃꯛꯀꯤ ꯂꯥꯏꯐ ꯂꯥꯏꯟꯅꯦꯅ ꯑꯩꯈꯣꯏ ꯃꯅꯤꯄꯨꯔꯗ ꯂꯩꯔꯤꯕ ꯄꯨꯝꯅꯃꯛꯅ ꯈꯛ ꯅꯠꯇꯅ ꯏꯟꯗꯤꯌꯥ ꯒꯣꯔꯃꯦꯟꯁꯨ ꯈꯪꯂꯤꯅꯤ꯫ ꯃꯁꯤꯗ ꯑꯩꯈꯣꯏꯅ ꯇꯧꯁꯤꯜꯂꯛꯄ ꯃꯇꯝꯗ ꯍꯧꯖꯤꯛ ꯂꯦꯇꯦꯁ ꯁꯨꯝ ꯂꯥꯛꯄ ꯃꯇꯝꯗ ꯋꯥ ꯉꯥꯡꯂꯛꯇꯕ ꯃꯌꯥꯝꯁꯨ ꯍꯧꯖꯤꯛ ꯋꯥ ꯉꯥꯡꯂꯛꯏꯁꯤ ꯀꯩꯒꯤꯅꯣ? ꯍꯧꯖꯤꯛꯀꯤ ꯖꯤꯔꯤꯗ ꯂꯝꯕꯤ ꯊꯤꯡꯕꯗꯒꯤ ꯀꯩꯒꯤꯗꯃꯛꯇ ꯂꯣꯡꯃꯩ ꯀꯝꯃ꯭ꯌꯨꯅꯤꯇꯤꯁꯤꯡ ꯂꯥꯛꯑꯒ, ꯁꯤꯚꯤꯜ ꯑꯣꯔꯒꯅꯥꯏꯖꯦꯁꯟꯁꯤꯡ ꯂꯥꯛꯑꯒ ꯃꯁꯤ ꯀꯩꯒꯤꯗꯃꯛꯇ ꯃꯁꯤ ꯊꯥꯗꯕ ꯌꯥꯔꯣꯏ ꯍꯥꯏꯕꯁꯦ, ꯑꯁꯤ ꯀꯩꯅꯣ ꯃꯣꯏ ꯈꯪꯒꯗꯕꯅꯦꯕ꯫ ꯑꯗꯨꯒ ꯇꯧꯔꯤꯕ ꯑꯅꯤ, ꯀ꯭ꯂꯥꯁ ꯇꯧꯔꯤꯕ ꯑꯅꯤꯁꯤ ꯀꯝꯃ꯭ꯌꯨꯅꯤꯇꯤ ꯑꯅꯤ ꯃꯔꯛꯇ ꯗꯤꯐ꯭ꯔꯦꯟꯁꯦꯁ ꯂꯩꯔꯒ ꯈꯔ ꯍꯧꯖꯤꯛꯀꯤ ꯏꯊꯅꯤꯛ ꯀ꯭ꯂꯥꯁꯀꯨꯝꯕꯒꯤ ꯃꯑꯣꯡꯗ ꯎꯔꯤꯕ ꯑꯁꯤꯗ ꯑꯩꯈꯣꯏꯅ ꯌꯦꯡꯕ ꯌꯥꯕꯗꯤ ꯀꯩꯒꯤꯗꯃꯛꯇ ꯃꯁꯤ ꯀꯨꯀꯤꯁꯤꯡꯗ ꯊꯤꯡꯂꯤꯁꯤ ꯀꯩꯒꯤꯅꯣ? ꯃꯔꯝ ꯆꯥꯕ ꯆꯥꯗꯕ꯭ꯔꯕ? ꯍꯧꯖꯤꯛꯀꯤ ꯃꯔꯤ ꯂꯩꯅꯕ ꯂꯩꯅꯗꯕ꯭ꯔꯕ? ꯃꯔꯤ ꯂꯩꯅꯗꯦꯅ ꯂꯧꯕꯒꯤꯅꯦꯕ ꯑꯩꯈꯣꯏ ꯔꯣꯡꯃꯩ ꯀꯝꯃ꯭ꯌꯨꯅꯤꯇꯤꯁꯤꯡ, ꯁꯤꯚꯤꯜ ꯑꯣꯔꯒꯅꯥꯏꯖꯦꯁꯟꯁꯤꯡ ꯊꯣꯛꯂꯛꯑꯒ ꯃꯁꯤ ꯅꯣꯏ ꯇꯧꯕ ꯌꯥꯔꯣꯏꯅ ꯉꯥꯡꯉꯤꯁꯦ꯫ ꯉꯥꯡꯕ ꯌꯥꯕ, ꯉꯥꯡꯉꯤꯕ ꯊꯤꯡꯕꯗꯣ ꯅꯣꯏ ꯊꯤꯡꯕꯗꯣ ꯂꯥꯜꯂꯦ ꯍꯥꯏꯅ ꯇꯥꯛꯄꯅꯦꯕ꯫ ꯇꯧꯔꯣꯏꯗꯕꯗꯨ ꯇꯧꯔꯛꯄꯗꯒꯤ ꯊꯣꯛꯂꯛꯄꯅꯦꯕ꯫ ꯊꯣꯛꯄꯗꯨ ꯀꯅꯥꯅ ꯊꯣꯛꯂꯛꯏ? ꯑꯩꯈꯣꯏ ꯃꯅꯤꯄꯨꯔꯒꯤ ꯂꯥꯏꯐ ꯂꯥꯏꯟ ꯑꯣꯏꯔꯤꯕ ꯑꯁꯤ ꯊꯤꯡꯉꯤꯁꯤ ꯂꯥꯜꯂꯦ ꯍꯥꯏꯅ ꯃꯁꯤ ꯑꯩꯈꯣꯏ ꯁꯤꯚꯤꯜ ꯑꯣꯔꯒꯅꯥꯏꯖꯦꯁꯟꯁꯤꯡ, ꯑꯩꯈꯣꯏ ꯃꯔꯨꯑꯣꯏꯅ ꯑꯩꯈꯣꯏ ꯇꯃꯦꯡꯂꯣꯡ ꯗꯤꯁꯇ꯭ꯔꯤꯛꯇ ꯂꯩꯔꯤꯕ ꯑꯩꯈꯣꯏ ꯃꯔꯨꯑꯣꯏꯅ ꯑꯩꯈꯣꯏꯒꯤ ꯔꯣꯡꯃꯩ ꯀꯝꯃ꯭ꯌꯨꯅꯤꯇꯤꯒꯤ ꯁꯤꯚꯤꯜ ꯑꯣꯔꯒꯅꯥꯏꯖꯦꯁꯟꯁꯤꯡꯁꯤꯅ ꯃꯁꯤ ꯃꯌꯥꯝꯒꯤ ꯏꯟꯇꯔꯦꯁꯇ ꯃꯁꯤ ꯇꯧꯗꯕ ꯌꯥꯗꯕ ꯑꯃꯅꯤ꯫ ꯃꯈꯣꯏꯒꯤ ꯇꯧꯅꯕꯅ ꯇꯧꯅꯕꯅꯤ, ꯑꯗꯨꯕꯨ ꯃꯁꯤ ꯇꯧꯕ ꯍꯥꯏꯕꯁꯤꯗꯤ ꯌꯥꯔꯣꯏ ꯍꯥꯏꯕꯁꯤꯗꯤ ꯑꯩꯈꯣꯏ ꯅꯈꯣꯏꯅ ꯇꯧꯔꯤꯁꯦ ꯂꯥꯜꯂꯤ, ꯃꯁꯤ ꯇꯧꯐꯝ ꯊꯣꯛꯇꯕꯅꯤ ꯍꯥꯏꯕꯗꯨ ꯎꯠꯄ ꯑꯣꯏꯅ ꯃꯥꯁꯤ ꯖꯤꯔꯤꯕꯥꯝꯒꯤꯗ ꯍꯟꯗꯛ ꯊꯣꯛꯑꯒ ꯃꯤꯌꯥꯝꯒꯤ ꯏꯟꯇꯔꯦꯁ ꯑꯗꯨꯅ ꯊꯤꯡꯉꯤꯕꯗꯨꯅ ꯆꯨꯝꯕ꯭ꯔꯥ, ꯌꯥꯗꯦ ꯍꯥꯏꯕ ꯆꯨꯝꯕ꯭ꯔꯥ? ꯌꯥꯗꯦ ꯍꯥꯏꯕꯗꯨꯅ ꯆꯨꯝꯃꯦꯕ꯫ ꯅꯣꯏ ꯊꯤꯡꯉꯤꯕꯗꯨ ꯂꯥꯜꯂꯦ, ꯑꯁꯤ ꯇꯧꯐꯝ ꯊꯣꯛꯇꯕꯅꯤ ꯍꯥꯏꯔꯤꯕ ꯑꯩꯈꯣꯏ ꯁꯤꯚꯤꯜ ꯑꯣꯔꯒꯅꯥꯏꯖꯦꯁꯟꯁꯤꯡ, ꯔꯣꯡꯃꯩ ꯃꯌꯥꯝꯅ ꯍꯥꯏꯔꯤꯕꯁꯨ ꯆꯨꯝꯕꯒꯤꯗꯃꯛꯇꯅꯤ꯫ ꯃꯈꯣꯏ ꯌꯥꯅꯕ ꯃꯈꯥ ꯑꯃꯠꯇ ꯊꯥꯗꯣꯛꯏꯁꯦ꯫ ꯃꯔꯝꯗꯤ ꯍꯧꯖꯤꯛꯀꯤ ꯊꯤꯡꯉꯤꯕꯗꯨꯒ ꯍꯧꯖꯤꯛ ꯃꯣꯏꯒꯤ ꯀꯨꯀꯤꯒꯤ ꯗꯤꯃꯥꯟ ꯇꯧꯔꯤꯕꯁꯤꯒ ꯗꯤꯐ꯭ꯔꯦꯟꯁ ꯈꯔ ꯂꯩꯌꯦꯕꯀꯣ꯫ ꯑꯗꯨꯒ ꯑꯅꯤꯁꯨꯕꯗꯅ ꯍꯧꯖꯤꯛꯀꯤ ꯁꯦꯅꯥꯄꯇꯤꯗꯁꯨ ꯑꯃꯨꯛ ꯇꯧꯔꯤꯁꯦ꯫ ꯁꯦꯅꯥꯄꯇꯤꯗ ꯀꯩꯒꯤꯗꯃꯛꯇ ꯁꯦꯅꯥꯄꯇꯤ ꯗꯤꯁꯇ꯭ꯔꯤꯛ ꯁ꯭ꯇꯨꯗꯦꯟ ꯑꯦꯁꯣꯁꯤꯌꯦꯁꯟꯅ ꯀꯩꯒꯤꯗꯃꯛꯇ ꯄꯕ꯭ꯂꯤꯁꯤꯇꯤ ꯆꯠꯄ ꯅꯣꯏꯁꯨ ꯎꯔꯝꯒꯅꯤ ꯈꯜꯂꯤ꯫ ꯌꯦꯁ꯫ ꯃꯁꯤ ꯍꯥꯏꯔꯤꯕ ꯀꯝꯃ꯭ꯌꯨꯅꯤꯇꯤꯁꯤꯗ ꯌꯥꯝꯅ ꯃꯦ 3ꯗꯒꯤ, 2003ꯒꯤꯀꯣ, ꯃꯦ 3ꯗꯒꯤ ꯍꯧꯖꯔꯒꯁꯨ ꯑꯁꯤꯒꯤ ꯍꯧꯖꯤꯛ ꯅ꯭ꯌꯨꯇ꯭ꯔꯦꯜ ꯑꯣꯏꯅ ꯑꯃꯁꯨ ꯑꯃꯁꯨ ꯌꯥꯎꯔꯣꯏ꯫ ꯑꯃ ꯃꯈꯣꯏ ꯇꯧꯔꯤꯕꯁꯤ ꯅꯣꯡꯃ ꯅꯣꯡꯃ ꯅꯠꯇ꯭ꯔꯗꯤ ꯃꯈꯣꯏ ꯌꯥꯅꯕ ꯑꯃꯨꯛ ꯂꯥꯛꯈꯤꯒꯅꯤ꯫ ꯑꯗꯨꯅ ꯃꯁꯤ ꯁꯤꯗ ꯑꯩꯈꯣꯏ ꯌꯥꯎꯁꯤꯜꯂꯨꯕꯁꯤ ꯆꯨꯝꯃꯣꯏ ꯍꯥꯏꯅ ꯈꯟꯖꯔꯤꯕ ꯀꯝꯃ꯭ꯌꯨꯅꯤꯇꯤ, ꯅꯥꯒꯥ ꯀꯝꯃ꯭ꯌꯨꯅꯤꯇꯤꯁꯤꯡ, ꯏꯟꯇꯦꯂꯦꯛꯆꯨꯋꯦꯜꯁꯤꯡ ꯂꯩꯔꯤ, ꯁꯤꯚꯤꯜ ꯑꯣꯔꯒꯅꯥꯏꯖꯦꯁꯟ ꯌꯥꯝ ꯂꯩꯔꯤ, ꯑꯦꯄꯦꯛꯁ ꯕꯣꯗꯤꯁꯤꯡ ꯌꯥꯝ ꯂꯩꯔꯤ꯫ ꯑꯩꯈꯣꯏꯅ ꯂꯥꯏꯅ ꯂꯧꯕ ꯌꯥꯗꯦ꯫ ꯃꯁꯤ ꯑꯩꯈꯣꯏ ꯁꯦꯅꯥꯄꯇꯤ ꯗꯤꯁꯇ꯭ꯔꯤꯛ ꯁ꯭ꯇꯨꯗꯦꯟ ꯑꯦꯁꯣꯁꯤꯌꯦꯁꯟꯅ ꯄ꯭ꯔꯣꯇꯦꯁ ꯇꯧꯔꯤꯁꯤ ꯑꯩꯈꯣꯏ ꯂꯥꯏꯅ ꯂꯧꯕ ꯌꯥꯗꯦ꯫ ꯃꯈꯣꯏꯅ ꯍꯦꯛ ꯇꯧꯔꯤꯕꯗꯨ ꯃꯥꯒꯤ ꯕꯦꯀꯤꯡꯗꯤ ꯀꯅꯥ ꯂꯩ? ꯀꯝꯃ꯭ꯌꯨꯅꯤꯇꯤ, ꯅꯥꯒꯥ ꯀꯝꯃ꯭ꯌꯨꯅꯤꯇꯤꯅ ꯌꯥꯗ꯭ꯔꯗꯤ ꯃꯣꯏ ꯑꯗꯨ ꯄ꯭ꯔꯣꯇꯦꯁ ꯇꯧꯕ ꯌꯥꯔꯣꯏꯕꯀꯣ꯫ ꯌꯦꯁ꯫ ꯑꯗꯨ ꯁꯝꯊꯤꯡ ꯈꯔꯗꯤ ꯄꯦꯟꯗꯕꯒꯤ ꯃꯁꯤ ꯇꯧꯔꯛꯄꯅꯤ ꯍꯥꯏꯕ, ꯃꯣꯏ ꯇꯧꯔꯤꯕ ꯃꯌꯥꯝꯗꯣ ꯃꯁꯤ ꯀꯩꯒꯤꯗꯃꯛꯇ ꯊꯣꯛꯄꯅꯣꯕ? ꯍꯥꯏꯔꯤꯕ ꯀꯝꯃ꯭ꯌꯨꯅꯤꯇꯤꯁꯤꯡ, ꯑꯇꯣꯞꯄ ꯀꯝꯃ꯭ꯌꯨꯅꯤꯇꯤꯁꯤꯡꯁꯤ ꯂꯩ ꯍꯥꯏꯕꯁꯤ ꯑꯩꯈꯣꯏ ꯏꯆꯤꯟ ꯏꯅꯥꯎ ꯀꯨꯀꯤꯁꯤꯡ ꯈꯪꯒꯗꯕꯅꯦꯕ꯫ ꯑꯗꯨꯒ ꯂꯩꯔꯤꯕ ꯃꯣꯏꯒꯤ ꯏꯟꯇꯔꯦꯁ ꯈꯛꯇ ꯅꯤꯡꯕ ꯊꯨꯡꯅꯕꯒꯤ ꯗꯤꯃꯥꯟ ꯇꯧꯕꯗ ꯑꯇꯣꯞꯄ ꯖꯥꯇꯤ, ꯑꯇꯣꯞꯄ ꯀꯝꯃ꯭ꯌꯨꯅꯤꯇꯤꯁꯤꯡ, ꯑꯁꯦꯡꯕ ꯑꯣꯏꯔꯗꯤ ꯑꯩꯈꯣꯏ ꯏꯆꯤꯟ ꯏꯅꯥꯎ ꯃꯩꯇꯩꯁꯤꯡꯕꯨꯁꯨ ꯇꯧꯔꯤꯕꯁꯤ ꯂꯥꯜꯂꯦꯕ꯫ ꯃꯣꯏ ꯗꯤꯃꯥꯟ ꯇꯧꯖꯕꯗꯤ ꯀꯥꯏꯗꯦ, ꯏꯟꯗꯤꯌꯥ ꯒꯣꯔꯃꯦꯟꯗ ꯄ꯭ꯔꯦꯁꯔ ꯇꯧꯕꯗꯤ ꯀꯥꯏꯗꯦꯕ꯫ ꯑꯗꯨꯕꯨ ꯍꯥꯏꯔꯤꯕ ꯀꯝꯃ꯭ꯌꯨꯅꯤꯇꯤ ꯃꯔꯛꯇ ꯏꯊꯅꯤꯛ ꯚꯥꯏꯂꯦꯟꯁꯀꯤ ꯃꯔꯛ ꯊꯣꯛꯂꯛꯏꯕ, ꯃꯤ ꯍꯥꯠ ꯃꯤꯄꯨꯟ ꯊꯣꯛꯂꯛꯏꯕ ꯄꯨꯝꯅꯃꯛ ꯑꯁꯤ, ꯌꯨꯝ ꯃꯩ ꯀꯩ ꯊꯥꯔꯤꯕ ꯄꯨꯝꯅꯃꯛ ꯑꯁꯤ ꯑꯩꯗꯤ ꯂꯥꯜꯂꯦꯅ ꯂꯧꯋꯦꯕꯀꯣ꯫ ꯑꯩꯈꯣꯏꯅ ꯗꯤꯃꯥꯟ ꯇꯧꯔꯤꯗ ꯑꯩꯈꯣꯏ ꯊꯤꯡ ꯌꯥꯗꯦ꯫ ꯑꯗꯨꯕꯨ ꯍꯧꯖꯤꯛꯀꯤ ꯃꯔꯨ ꯑꯣꯏꯕꯗꯤ ꯍꯧꯖꯤꯛꯀꯤ ꯇꯃꯦꯡꯂꯣꯡꯗ ꯍꯧꯖꯤꯛꯁꯨꯅꯤ, ꯑꯁꯤ ꯅꯠꯇꯕ ꯑꯇꯣꯞꯄ ꯑꯦꯛꯇꯤꯚꯤꯇꯤꯁ ꯇꯧꯔꯁꯨ ꯌꯥꯔꯣꯏꯕ꯫ ꯃꯤꯑꯣꯏꯕ ꯍꯥꯏꯕꯁꯤ ꯑꯩꯈꯣꯏ, ꯑꯩꯒꯤ ꯃꯅꯤꯄꯨꯔꯗ ꯍꯥꯏꯔꯤꯕ ꯏꯟꯗꯤꯖꯤꯅꯁ ꯍꯥꯏꯕ, ꯏꯟꯗꯤꯖꯤꯅꯁ ꯇ꯭ꯔꯥꯏꯕ ꯍꯥꯏꯕ, ꯑꯗꯨꯒ ꯃꯅꯤꯄꯨꯔꯕꯨ ꯅꯨꯡꯁꯤꯖꯕ, ꯃꯅꯤꯄꯨꯔꯁꯤ ꯑꯩꯈꯣꯏ ꯍꯧꯃꯤꯟꯅꯔꯛꯄ, ꯑꯗꯨꯒ ꯑꯩꯈꯣꯏ ꯃꯅꯤꯄꯨꯔ ꯁꯦꯝꯒꯠꯄꯗ ꯌꯥꯎꯖꯔꯤꯕ ꯑꯩꯈꯣꯏꯒꯤ ꯀꯝꯃ꯭ꯌꯨꯅꯤꯇꯤ ꯌꯥꯝ ꯂꯩꯔꯤꯕ, ꯏꯊꯅꯤꯛ ꯀꯝꯃ꯭ꯌꯨꯅꯤꯇꯤ ꯂꯩꯔꯤꯕ, ꯃꯁꯤ ꯃꯌꯥꯝꯁꯤꯕꯨ ꯂꯥꯏꯅ ꯂꯧꯕꯗꯤ ꯌꯥꯔꯣꯏꯕꯀꯣ꯫ ꯑꯗꯨꯅ ꯃꯅꯤꯄꯨꯔꯒꯤ ꯍꯟꯗꯛꯀꯤ ꯏꯔꯥꯡꯁꯤꯗ ꯑꯁꯨꯛ ꯀꯨꯏꯅ ꯅ꯭ꯌꯨꯇ꯭ꯔꯦꯜ ꯑꯣꯏꯅ ꯀꯨꯏꯅ ꯂꯩꯔꯕ ꯃꯇꯨꯡꯗ ꯀꯨꯀꯤ ꯖꯣ ꯀꯝꯃ꯭ꯌꯨꯅꯤꯇꯤꯅ ꯇꯧꯈꯠꯂꯤꯕ ꯑꯩꯈꯣꯏꯒꯤ ꯑꯦꯛꯇꯤꯚꯤꯇꯤꯁꯤꯡ ꯑꯁꯤ ꯂꯣꯒꯤ ꯃꯥꯌꯣꯛꯇꯅꯤ, ꯃꯁꯤ ꯂꯥꯜꯂꯤ ꯍꯥꯏꯗꯨꯅ ꯑꯩꯈꯣꯏ ꯅꯥꯒꯥ ꯀꯝꯃ꯭ꯌꯨꯅꯤꯇꯤꯅ ꯑꯩꯈꯣꯏꯒꯤ ꯅ꯭ꯌꯨꯇ꯭ꯔꯦꯜ ꯑꯣꯏꯅ ꯂꯩꯔꯝꯕꯗꯒꯤ ꯋꯥ ꯈꯔ ꯉꯥꯡꯕ ꯍꯧꯔꯛꯄꯁꯤꯅ ꯑꯩꯈꯣꯏꯒꯤ ꯃꯅꯤꯄꯨꯔꯒꯤ ꯑꯥꯏꯗꯤꯌꯥ ꯑꯣꯐ ꯃꯅꯤꯄꯨꯔꯁꯤ ꯏꯟꯇꯦꯛ ꯂꯩꯔꯤ ꯍꯥꯏꯕꯁꯤ ꯆꯞ ꯆꯥꯅ ꯑꯗꯨꯝ ꯑꯗꯨꯗꯤ ꯂꯧꯕ ꯑꯩꯈꯣꯏꯅ ꯌꯥꯕ꯭ꯔꯥ? ꯑꯗꯨ ꯃꯇꯥꯡꯗꯤ ꯑꯩꯈꯣꯏ ꯍꯧꯖꯤꯛ ꯑꯩꯈꯣꯏ ꯃꯣꯏꯗ ꯍꯥꯟꯅ ꯂꯩꯔꯝꯕ ꯑꯩꯈꯣꯏ ꯃꯅꯤꯄꯨꯔꯁꯦ, ꯑꯥꯏꯗꯤꯌꯥ ꯑꯣꯐ ꯃꯅꯤꯄꯨꯔ ꯍꯥꯏꯕꯗꯣ, ꯑꯗꯨ ꯍꯧꯖꯤꯛ ꯑꯩꯗꯤ ꯍꯥꯟꯅ ꯑꯗꯨꯝ ꯂꯩꯕꯗꯨ ꯑꯗꯨꯝ ꯂꯩꯔꯤ ꯍꯥꯏꯅ ꯂꯧꯖꯩꯌꯦꯕꯀꯣ꯫ ꯑꯗꯣ ꯑꯩꯈꯣꯏ ꯀꯥꯏꯒꯗꯕ ꯅꯠꯇꯦꯕ꯫ ꯍꯧꯖꯤꯛ ꯂꯩꯔꯤ ꯄꯦꯟꯅꯗꯕꯒꯤ ꯉꯥꯡꯅꯕ ꯋꯥꯅꯤ꯫ ꯑꯗꯣ ꯍꯧꯖꯤꯛ ꯂꯩꯔꯤꯕ ꯃꯅꯤꯄꯨꯔꯗ ꯂꯩꯔꯤꯕ ꯖꯥꯇꯤ ꯄꯨꯝꯅꯃꯛ ꯑꯁꯤ ꯏꯟꯇꯦꯛ ꯂꯩꯔꯤ꯫ ꯃꯅꯤꯄꯨꯔꯒꯤꯗꯃꯛꯇ ꯂꯦꯞꯂꯤ ꯍꯥꯏꯕꯁꯤ ꯑꯩꯈꯣꯏ ꯃꯌꯥꯝꯁꯦ ꯈꯪꯕꯤꯕ ꯇꯥꯏ꯫ ꯑꯗꯣ ꯑꯇꯣꯞꯄ ꯀꯝꯃ꯭ꯌꯨꯅꯤꯇꯤ, ꯑꯩꯈꯣꯏ ꯏꯆꯤꯟ ꯏꯅꯥꯎ ꯃꯩꯇꯩꯁꯤꯡꯁꯨ ꯈꯪꯕ ꯇꯥꯏ, ꯀꯨꯀꯤꯁꯤꯡꯁꯨ ꯈꯪꯕ ꯇꯥꯏ꯫ ꯃꯅꯤꯄꯨꯔꯗ ꯂꯩꯔꯤꯕ ꯄꯨꯝꯅꯃꯛ ꯏꯆꯤꯟ ꯏꯅꯥꯎ ꯀꯨꯀꯤ ꯃꯔꯛꯇꯁꯨ ꯃꯅꯤꯄꯨꯔ ꯊꯨꯒꯥꯏꯅꯤꯡꯗꯕ ꯌꯥꯝ ꯌꯥꯎꯔꯤꯑꯕ꯫ ꯃꯁꯤ ꯌꯥꯎꯗꯕ ꯅꯠꯇꯦ, ꯌꯥꯎꯔꯤ꯫ ꯃꯣꯏ ꯍꯥꯏꯗꯕ ꯋꯥꯅꯤ꯫ ꯑꯗꯣ ꯍꯧꯖꯤꯛ ꯇꯧꯔꯤꯕ ꯃꯌꯥꯝꯁꯤ ꯄꯦꯟꯗꯕ, ꯀꯨꯀꯤꯗꯁꯨ ꯄꯦꯟꯗꯕ ꯌꯥꯝ ꯌꯥꯎꯔꯤ, ꯏꯆꯤꯟ ꯏꯅꯥꯎ ꯃꯩꯇꯩꯁꯤꯡꯁꯨ ꯄꯦꯟꯗꯕ ꯌꯥꯎꯔꯤ, ꯑꯇꯣꯞꯄ ꯀꯝꯃ꯭ꯌꯨꯅꯤꯇꯤ ꯅ꯭ꯌꯨꯇ꯭ꯔꯦꯜ ꯂꯩꯕꯁꯤꯡꯁꯨ ꯄꯦꯟꯗꯕ ꯌꯥꯎꯔꯤ꯫ ꯑꯁꯤꯒꯨꯝꯕ ꯏꯔꯥꯡ ꯊꯣꯛꯂꯤꯁꯦ ꯑꯁꯤꯅ, ꯃꯁꯤꯅ ꯇꯥꯛꯄꯗꯤ ꯑꯩꯗꯤ ꯍꯧꯖꯤꯛ ꯏꯁꯨꯁꯤꯅ ꯃꯅꯤꯄꯨꯔ ꯀꯥꯏꯅꯤ ꯍꯥꯏꯕꯗꯤ ꯑꯩ ꯊꯝꯕ ꯉꯝꯃꯣꯏ꯫ ꯃꯅꯤꯄꯨꯔ ꯀꯥꯏꯔꯣꯏ꯫ ꯃꯅꯤꯄꯨꯔ ꯀꯥꯏꯕꯒꯤ ꯐꯤꯕꯝ ꯂꯥꯛꯄ ꯌꯥꯕꯒꯤ ꯇꯥꯟꯖꯥ ꯌꯧꯗ꯭ꯔꯤ꯫ ꯑꯗꯨꯅ ꯃꯁꯤ ꯇꯧꯔꯤꯕ ꯁꯦꯄꯔꯦꯠ ꯃꯤꯅꯤꯁꯇꯔ ꯅꯤꯕ ꯈꯣꯠꯄ ꯍꯥꯏꯁꯤꯗꯤ ꯃꯣꯏꯒꯤ ꯄꯦꯟꯖꯗꯕꯒꯤ ꯁꯨꯝ ꯇꯧꯔꯝꯕ ꯌꯥꯏ꯫ ꯑꯗꯨꯒ ꯌꯥꯝ ꯅꯨꯡꯉꯥꯏꯖꯩ, ꯑꯣꯖꯥ ꯃꯣꯍꯣꯟ꯫ ꯏꯟꯇꯦꯛ ꯂꯩꯔꯤ ꯍꯥꯏꯕꯁꯤꯗꯤ ꯑꯩ ꯍꯥꯏꯖꯅꯤꯡꯉꯤ꯫ ꯑꯗꯨ ꯃꯁꯤ ꯏꯟꯇꯦꯛ ꯂꯩꯔꯤ ꯍꯥꯏꯕ ꯈꯨꯗꯝꯅꯦꯕ꯫ ꯁꯦꯅꯥꯄꯇꯤꯗ, ꯎꯈ꯭ꯔꯨꯜꯗ, ꯍꯧꯖꯤꯛꯀꯤ ꯖꯤꯔꯤꯕꯥꯝꯗ ꯇꯧꯔꯤꯕ ꯃꯌꯥꯝꯁꯦ, ꯀꯧꯗ꯭ꯔꯁꯨ ꯍꯥꯏꯗ꯭ꯔꯁꯨ ꯇꯧꯔꯤꯕ ꯂꯥꯜꯂꯤ, ꯆꯨꯝꯃꯤ ꯍꯥꯏꯕ ꯇꯥꯛꯄꯅꯦꯕ꯫ ꯑꯗꯨ ꯁꯦꯅꯥꯄꯇꯤꯗ ꯂꯥꯎꯔꯤꯕꯗꯨꯁꯨ ꯂꯥꯟꯗꯦꯅ ꯏꯆꯤꯟ ꯏꯅꯥꯎ ꯀꯨꯀꯤꯁꯤꯡ ꯂꯥꯟ ꯂꯧꯕ ꯌꯥꯗꯦ꯫ ꯑꯗꯨꯒ ꯖꯤꯔꯤꯕꯥꯝꯒꯤ ꯁꯥꯏꯠꯇ ꯔꯣꯡꯃꯩꯁꯤꯡꯅ "ꯍꯦ, ꯅꯣꯏ ꯒꯥꯔꯤ ꯊꯤꯡꯕ ꯌꯥꯗꯦ, ꯁꯤꯗꯤ ꯃꯅꯤꯄꯨꯔꯒꯤ ꯑꯣꯏꯕ ꯑꯄꯨꯟꯕꯒꯤ ꯂꯥꯏꯐ ꯂꯥꯏꯟꯅꯤ, ꯃꯁꯤ ꯅꯣꯏ ꯊꯤꯡꯕꯁꯤ ꯂꯥꯜꯂꯦꯅ" ꯍꯥꯏꯕꯗꯤ ꯀꯨꯀꯤꯁꯤꯡ ꯁꯥꯎꯐꯝ ꯊꯣꯛꯇꯦꯅ ꯂꯧꯋꯤ꯫ ꯀꯩꯅꯣꯕꯨ ꯃꯣꯏꯅ ꯇꯧꯐꯝ ꯊꯣꯛꯇꯕ ꯇꯧꯔꯛꯄꯗꯒꯤ ꯇꯧꯕꯤꯒꯅꯨ ꯍꯥꯏꯔꯛꯄꯅꯤ꯫ ꯁꯤ ꯑꯥꯏꯗꯤꯌꯥ ꯑꯣꯐ ꯃꯅꯤꯄꯨꯔꯁꯤ ꯑꯗꯨꯝ ꯂꯩꯅꯤ꯫ ꯁꯤꯗ ꯑꯞ ꯑꯦꯟ ꯗꯥꯎꯟ ꯈꯔ, ꯃꯦꯅꯤꯐꯦꯁꯇꯦꯁꯟꯁꯤ ꯈꯔ ꯀꯩꯒꯨꯝꯕ ꯀꯥꯟꯗ ꯐꯣꯡꯅ ꯊꯣꯛꯂꯛꯇꯕꯀꯣ, ꯃꯅꯨꯡꯗ ꯏꯆꯦꯜ ꯑꯣꯏꯅ ꯆꯦꯟꯕ, ꯑꯗꯨꯒ ꯃꯄꯥꯟ ꯊꯣꯛꯂꯛꯄ, ꯑꯗꯨꯃꯥꯏꯅ ꯁꯨꯝ ꯂꯩꯕꯅꯤ꯫ ꯑꯗꯨꯒ ꯑꯩꯅ ꯈꯟꯕꯗ ꯃꯁꯤ ꯑꯞ ꯑꯦꯟ ꯗꯥꯎꯟꯁꯤ ꯑꯗꯨꯝ ꯂꯩꯒꯅꯤ꯫ ꯑꯗꯨꯒ ꯑꯥꯏꯗꯤꯌꯥ ꯑꯣꯐ ꯃꯅꯤꯄꯨꯔꯁꯤꯗꯤ ꯁ꯭ꯇꯤꯜ ꯑꯦꯛꯖꯤꯁꯅꯤ꯫ ꯑꯗꯨꯒ ꯃꯁꯤꯗꯤ ꯌꯨꯅꯤꯚꯔꯁꯦꯜ ꯇ꯭ꯔꯨꯠꯅꯤ, ꯑꯗꯨꯒ ꯃꯁꯤ ꯀꯅꯥꯝꯇꯅ ꯊꯤꯡꯕ ꯉꯝꯃꯣꯏ꯫ ꯁꯤꯗ ꯀꯩꯒꯨꯝꯕ ꯀꯥꯟꯗ ꯐꯣꯔꯁ ꯃꯆꯥ ꯃꯆꯥ ꯂꯩꯗꯅꯀꯣ, ꯅꯣꯡꯂꯩ ꯅꯨꯡꯁꯤꯠ ꯃꯆꯥ ꯃꯆꯥ ꯊꯦꯡꯅꯕ ꯍꯥꯏꯁꯤꯗꯤ ꯁ꯭ꯇꯦꯠ ꯑꯃꯒꯤ ꯃꯥꯒꯤ ꯖꯔꯅꯤꯗ ꯑꯗꯨꯝ ꯌꯥꯎꯖꯕ ꯄꯣꯠꯅꯤ꯫ ꯃꯁꯤꯗ ꯑꯩꯈꯣꯏꯅ ꯌꯥꯝ ꯀꯟꯅ ꯑꯗꯨꯅ ꯉꯝꯃꯒ ꯆꯠꯄ ꯁꯨꯡꯌꯥ ꯌꯥꯔꯣꯏꯗꯕ꯫ Idea of Manipur still existꯅꯤ, we firmly believe. ꯑꯗꯨꯒ ꯃꯁꯤ ꯑꯥꯏꯗꯤꯌꯥ ꯑꯣꯐ ꯃꯅꯤꯄꯨꯔꯒꯤ ꯄꯣꯠ ꯑꯃ ꯉꯁꯥꯏ ꯏꯝꯄꯦꯛꯅ ꯄꯨꯊꯣꯛꯄꯤꯔꯤꯁꯤ ꯀꯩꯅꯣ ꯍꯥꯏꯀꯥꯟꯗ, ꯁꯨꯝ ꯃꯁꯤ ꯑꯩꯈꯣꯏꯗ ꯂꯩꯇ꯭ꯔꯕ꯭ꯔꯥ ꯀꯥꯏꯅ ꯆꯤꯡꯅꯕ ꯑꯃ ꯂꯩꯔꯤꯕ ꯏꯔꯥꯡꯁꯤꯗ, ꯍꯥꯠꯄ ꯇꯨꯞꯄ ꯃꯌꯥꯝ ꯃꯔꯛꯁꯤꯗ, ꯂꯣ ꯊꯨꯒꯥꯏꯕ ꯃꯌꯥꯝ ꯃꯔꯛꯁꯤꯗ ꯁꯨꯝ ꯈꯟꯕ ꯑꯣꯏꯔꯝꯒꯅꯦꯕ꯫ ꯑꯗ ꯍꯟꯗꯛꯇ ꯑꯩꯈꯣꯏꯒꯤ ꯅꯨꯡꯁꯤꯔꯕ ꯑꯩꯈꯣꯏꯒꯤ ꯔꯣꯡꯃꯩꯒꯤ ꯏꯆꯤꯟ ꯏꯅꯥꯎꯁꯤꯡꯅꯀꯣ ꯊꯝꯕꯤꯔꯛꯄ, ꯑꯗꯒꯤꯗꯤ ꯁꯦꯅꯥꯄꯇꯤ ꯗꯤꯁꯇ꯭ꯔꯤꯛ ꯁ꯭ꯇꯨꯗꯦꯟ ꯑꯦꯁꯣꯁꯤꯌꯦꯁꯟ ꯍꯥꯏꯀꯣ, SDSA ꯍꯥꯏ, ꯃꯣꯏꯅ ꯊꯝꯃꯛꯄꯁꯤꯡꯗꯨ ꯌꯦꯡꯉꯒ ꯈꯤꯇꯪ ꯃꯦꯅꯤꯐꯦꯁꯇꯦꯁꯟ ꯑꯃ ꯊꯣꯛꯂꯛꯄꯗꯧꯅ ꯎꯕꯗꯧꯅ ꯑꯩꯈꯣꯏꯗ ꯑꯃꯨꯛ ꯎꯔꯛꯄ ꯍꯥꯏꯇꯥꯔꯦ꯫ ꯃꯁꯤꯃꯗꯤ ꯑꯩꯈꯣꯏ ꯌꯥꯝ ꯅꯨꯡꯉꯥꯏꯕ ꯐꯥꯎꯏ꯫ ꯃꯅꯤꯄꯨꯔ ꯍꯥꯏꯁꯤ ꯑꯩꯒꯤ ꯃꯅꯤꯄꯨꯔ, ꯅꯪꯒꯤ ꯃꯅꯤꯄꯨꯔ ꯍꯥꯏꯕ ꯂꯩꯇꯦ, ꯑꯩꯈꯣꯏꯒꯤ ꯃꯅꯤꯄꯨꯔꯅꯤ꯫ ꯍꯧꯖꯤꯛ ꯂꯥꯟ ꯍꯧꯔꯤꯕ, ꯁꯦꯔꯥꯟ ꯇꯨꯔꯥꯟ ꯇꯧꯔꯤꯕ, ꯑꯩꯈꯣꯏꯅ ꯇꯦꯔꯣꯔꯤꯁꯅꯤ ꯍꯥꯏꯔꯤꯕ, ꯃꯣꯏꯅ ꯅꯠꯇꯦ ꯍꯥꯏꯔꯤꯕ, ꯁꯤꯒꯤ ꯀꯥꯡꯕꯨꯁꯤꯁꯨ ꯑꯐꯕ ꯃꯤꯗꯨꯗꯤ ꯑꯗꯨꯝ ꯌꯥꯎꯔꯤꯕꯅꯤꯅꯦ ꯃꯅꯤꯄꯨꯔꯁꯤꯗ꯫ ꯑꯗꯩ ꯑꯩꯈꯣꯏꯒꯤ ꯇꯥꯡꯈꯨꯜ ꯅꯥꯒꯥ ꯃꯌꯥꯝ ꯌꯥꯎꯕꯤꯔꯤ, ꯑꯗꯒꯤ ꯑꯇꯣꯞꯄ ꯖꯥꯇꯤ ꯃꯌꯥꯝ ꯂꯩꯔꯤ, ꯑꯗꯒꯤ ꯃꯩꯇꯩ ꯃꯌꯥꯝ ꯂꯩꯔꯤ, ꯃꯩꯇꯩ ꯄꯥꯡꯒꯜ ꯂꯩꯔꯤ, ꯑꯗꯒꯤ ꯅꯟ ꯃꯅꯤꯄꯨꯔꯤ ꯃꯄꯥꯟꯗ ꯆꯪꯉꯛꯄ ꯃꯌꯥꯝ ꯁꯤꯗꯩꯗ ꯃꯃꯥ ꯃꯄꯥꯅ ꯄꯣꯛꯄꯤꯔꯒ ꯂꯩꯔꯤꯕꯀꯣ꯫ ꯑꯩꯈꯣꯏꯅꯕꯨꯗꯤ ꯅꯟ ꯃꯅꯤꯄꯨꯔꯤꯅꯤ ꯍꯥꯏꯕꯅꯤ, ꯍꯥꯏꯔꯒꯁꯨ ꯃꯣꯏꯁꯨ ꯄꯥꯔꯠ ꯑꯣꯐ ꯃꯅꯤꯄꯨꯔꯅꯤ꯫ ꯑꯗꯨꯅ ꯃꯅꯤꯄꯨꯔ ꯑꯦꯁ ꯑꯦ ꯑꯦꯟꯇꯤꯇꯤ ꯑꯣꯏꯅ ꯑꯗꯨꯝ ꯂꯩꯖꯕꯅꯤ꯫ ꯑꯗ ꯑꯩꯈꯣꯏꯅ ꯑꯥꯏꯗꯤꯌꯥ ꯑꯣꯐ ꯃꯅꯤꯄꯨꯔ ꯍꯥꯏꯔꯀꯥꯟꯗ ꯍꯧꯖꯤꯛꯀꯤ ꯔꯣꯡꯃꯩ ꯏꯆꯤꯟ ꯏꯅꯥꯎꯁꯤꯡꯅ ꯇꯥꯃꯦꯡꯂꯣꯡ, ꯖꯤꯔꯤꯕꯥꯝ, ꯅꯣꯅꯦꯒꯤ, ꯏꯝꯐꯥꯜꯒꯤ ꯁꯤꯒꯤ ꯍꯥꯏꯋꯦꯁꯤ ꯃꯁꯤꯗ ꯀꯔꯤꯝꯇ ꯑꯄꯟꯕ ꯄꯤꯕ ꯌꯥꯔꯣꯏ ꯀꯥꯏꯅ ꯍꯥꯏꯔꯛꯑꯦꯕꯀꯣ꯫ ꯃꯁꯤꯃꯗꯤ we highly appreciate꯫ ꯑꯗꯨꯒ ꯃꯁꯤ ꯁꯨꯝꯕ ꯈꯣꯜꯂꯥꯎ ꯑꯃ ꯂꯥꯎꯔꯛꯏꯁꯦ, ꯃꯁꯤꯗꯤ ꯌꯥꯝ ꯐꯕ꯭ꯔꯅ ꯈꯜꯂꯤ꯫ ꯀꯩꯅꯣ ꯍꯥꯏꯀꯥꯟꯗ ꯂꯥꯟ ꯇꯧꯕ, ꯑꯗꯒꯤꯗꯤ ꯑꯩꯈꯣꯏꯅ ꯂꯥꯟ ꯍꯥꯏꯔꯦ, ꯑꯁꯦꯡꯕꯗꯤ ꯂꯥꯟꯁꯤ ꯈꯤꯇꯪ ꯍꯦꯟꯖꯟꯕ ꯄꯣꯠꯅꯦꯕꯀꯣ, ꯋꯥꯔ ꯍꯥꯏꯁꯤꯗꯤ ꯑꯃꯔꯣꯝꯅꯤ꯫ ꯑꯗꯨꯃꯛꯇꯤ ꯅꯠꯇꯦ, ꯁꯤ ꯀꯣꯟꯐ꯭ꯂꯤꯛꯅꯤ, ꯑꯥꯔꯝ ꯀꯟꯐ꯭ꯂꯤꯛꯇꯤ ꯑꯣꯏꯕ꯫ ꯑꯗꯨꯅ ꯃꯁꯤ ꯀꯣꯟꯐ꯭ꯂꯤꯛꯁꯤꯗ ꯁꯣꯛꯏꯕꯁꯤꯡꯁꯤ ꯑꯩꯈꯣꯏ ꯇꯝꯗ ꯂꯩꯔꯤꯕ ꯑꯩꯈꯣꯏꯗ ꯅꯠꯇꯦꯕ, ꯂꯣꯏꯅꯃꯛ ꯁꯣꯛꯏꯅꯤ꯫ ꯂꯥꯟꯗ ꯁꯣꯛꯏꯁꯤ, ꯀꯟꯐ꯭ꯂꯤꯛꯇ ꯁꯣꯛꯏꯁꯤ, ꯀꯟꯐ꯭ꯂꯤꯛ ꯇꯧꯔꯤꯕ ꯑꯅꯤꯗꯨꯃ ꯁꯣꯛꯑꯅꯤꯀꯣ꯫ ꯑꯩꯈꯣꯏꯅꯗꯤ ꯍꯥꯏꯔꯤꯕ ꯀꯨꯀꯤ ꯖꯣ ꯑꯗꯨ ꯑꯗꯥ ꯍꯥꯏꯁꯤ, ꯃꯣꯏꯁꯨ ꯑꯦꯛꯁꯇ꯭ꯔꯤꯝꯂꯤ ꯃꯣꯏꯁꯨ ꯋꯥꯔꯝꯒꯅꯤ ꯈꯜꯂꯤꯀꯣ꯫ ꯈꯪꯗꯦꯀꯣ, ꯋꯥꯕ ꯋꯥꯗꯕꯗꯤ ꯁꯣꯛꯐꯝ ꯊꯣꯛꯏ꯫ ꯑꯗꯒꯤꯗꯤ ꯇꯝꯄꯥꯛꯇ ꯂꯩꯔꯤꯕ, ꯇꯝꯄꯥꯛ ꯍꯥꯏꯁꯤ ꯃꯁꯤꯗꯤ ꯀꯩꯅꯣꯅꯤ, ꯏꯝꯐꯥꯜꯁꯤꯗꯤ ꯂꯩꯅꯤꯡ ꯀꯨꯁꯤꯅꯦꯕ, ꯃꯤ ꯂꯣꯏ ꯂꯩ ꯌꯥꯏꯕ ꯁꯤꯗꯤ꯫ ꯑꯗꯨꯅ ꯏꯝꯐꯥꯜꯁꯤꯗ ꯂꯩꯕ ꯃꯤ ꯃꯌꯥꯝ ꯁꯤꯗ ꯂꯩꯇꯕ ꯀꯥꯡꯂꯨꯞ ꯂꯩꯇ꯭ꯔꯦ꯫ ꯑꯩꯅ ꯈꯟꯕꯗ ꯏꯝꯐꯥꯜꯁꯤꯗꯤ, ꯑꯩꯅ ꯈꯟꯕꯗ ꯃꯁꯤꯗꯤ ꯑꯩꯈꯣꯏ ꯀꯣꯁꯃꯣꯄꯣꯂꯤꯇꯥꯟ ꯁꯤꯇꯤꯅꯤ, ꯁꯤꯗꯤ ꯑꯩꯈꯣꯏ ꯄ꯭ꯔꯤꯊꯤꯕꯤꯒꯤ ꯃꯤ ꯂꯣꯏ ꯂꯩꯕ ꯌꯥꯕ ꯖꯒꯥ ꯑꯃꯅꯦꯕ ꯁꯤꯗꯤ꯫ ꯑꯗꯨꯅ ꯃꯁꯤꯗꯒ ꯁꯣꯛꯍꯟꯕꯁꯤꯗꯤ ꯆꯨꯝꯗꯕ꯫ ꯑꯗꯒꯤꯗꯤ ꯁꯦꯅꯥꯄꯇꯤ ꯗꯤꯁꯇ꯭ꯔꯤꯛ ꯁ꯭ꯇꯨꯗꯦꯟ ꯑꯦꯁꯣꯁꯤꯌꯦꯁꯟꯅ ꯊꯣꯛꯂꯛꯄꯗꯨꯗ ꯑꯦꯝꯕꯥꯔꯒꯣꯅꯤ ꯍꯥꯏ ꯃꯣꯏꯅ ꯍꯥꯏꯕꯗꯣꯀꯣ꯫ ꯃꯣꯏ ꯈꯤꯇꯪ ꯁꯥꯊꯤ, ꯁꯥꯇ꯭ꯔꯅ ꯊꯣꯛꯄꯅꯤ ꯌꯥꯏ ꯑꯩꯈꯣꯏꯗ꯫ ꯁꯥꯇ꯭ꯔ ꯍꯥꯏꯁꯤ ꯁꯥꯇ꯭ꯔꯅꯤ, ꯁꯥꯇ꯭ꯔ ꯑꯃꯨꯛꯀ ꯂꯩꯄꯣꯠꯇꯦ꯫ Embargo on all goods and commodities bound for Kuki-Zo area ꯍꯥꯏꯀꯣ ꯃꯣꯏ ꯍꯥꯏꯁꯤꯀꯣ꯫ ꯁꯤꯗꯤ ꯑꯦꯝꯕꯥꯔꯒꯣꯁꯤ ꯀꯩꯅꯣ, ꯏꯟꯇꯔꯅꯦꯁꯅꯦꯜ ꯇꯔꯃꯤꯅꯣꯂꯣꯖꯤ, ꯏꯟꯇꯔꯅꯦꯁꯅꯦꯜ ꯂꯣꯒꯤ ꯑꯦꯝꯕꯥꯔꯒꯣ ꯍꯥꯏꯔꯒꯗꯤ ꯀꯩꯅꯣ ꯀꯥꯟꯗ ꯕ꯭ꯂꯣꯀꯦꯠ ꯃꯈꯜ ꯑꯃꯅꯤ꯫ ꯃꯁꯤ ꯑꯩꯈꯣꯏꯒꯤ ꯋꯥꯔꯒꯤ ꯃꯇꯝꯗ ꯇꯧꯅꯕ꯫ ꯑꯩꯈꯣꯏ ꯕ꯭ꯂꯣꯀꯦꯠ ꯑꯅꯤ ꯂꯩ, ꯑꯃꯅ ꯄꯦꯁꯤꯐꯤꯛ ꯕ꯭ꯂꯣꯀꯦꯠ ꯍꯥꯏꯕ ꯑꯃꯅꯦ, ꯑꯃꯅ ꯕ꯭ꯂꯣꯀꯦꯠꯇꯪ ꯍꯥꯏꯕ꯫ ꯑꯗꯨꯒꯤ ꯕ꯭ꯂꯣꯀꯦꯠꯇꯨꯅꯦꯕ ꯑꯦꯝꯕꯥꯔꯒꯣ ꯍꯥꯏꯁꯦ꯫ ꯁꯤ ꯀꯣꯁꯇ ꯇꯧꯕ꯫ ꯁꯤ ꯀꯣꯁꯁꯤꯗ, ꯃꯇꯥꯡꯁꯤ ꯁꯨꯝ ꯑꯩꯈꯣꯏ ꯍꯥꯏꯍꯧꯗ ꯌꯥꯗꯕ꯫ ꯁꯤ ꯀꯣꯁꯁꯤꯗ ꯋꯥꯔꯒꯤ ꯃꯇꯝꯁꯤꯗ, ꯍꯣꯁꯇꯤꯂꯤꯇꯤ ꯊꯣꯛꯄ ꯃꯇꯝꯁꯤꯗ ꯋꯥꯔꯁꯤꯞ ꯑꯃ ꯂꯥꯛꯀꯅꯦꯕꯀꯣ꯫ ꯑꯩꯈꯣꯏ ꯀ꯭ꯌꯨꯕꯥꯗ ꯇꯧꯏ꯫ ꯀ꯭ꯌꯨꯕꯥꯗ ꯑꯃꯦꯔꯤꯀꯥꯅ ꯋꯥꯔꯁꯤꯞ ꯑꯃ ꯊꯧꯖꯤꯜꯂꯅꯤ, USAꯒꯤ ꯊꯧꯖꯤꯜꯂꯒ ꯀ꯭ꯌꯨꯕꯥꯒꯤ ꯁꯤ ꯀꯣꯁꯁꯤ ꯂꯣꯏꯅ ꯑꯦꯝꯕꯥꯔꯒꯣ ꯇꯧꯔꯅꯤ꯫ ꯑꯦꯝꯕꯥꯔꯒꯣ ꯍꯥꯏꯗꯤ ꯕ꯭ꯂꯣꯀꯦꯠ ꯇꯧꯔꯅꯤ, ꯐꯠ ꯂꯥꯎ ꯊꯤꯡꯖꯤꯜꯂꯅꯤ꯫ ꯊꯤꯡꯖꯤꯜꯂꯒ ꯑꯗꯨꯗ ꯂꯩꯔꯝꯕ, ꯍꯥꯔꯕꯔꯁꯤ ꯂꯩꯔꯝꯕ ꯁꯤꯞꯁꯤꯡꯁꯦ ꯑꯃꯠꯇ ꯆꯠꯄ ꯌꯥꯔꯣꯏ, ꯃꯄꯥꯟ ꯊꯣꯛꯄꯁꯨ ꯌꯥꯔꯣꯏ, ꯃꯅꯨꯡ ꯆꯪꯕꯁꯨ ꯌꯥꯔꯣꯏ꯫ ꯑꯗꯨꯏꯗꯨꯕꯨ ꯑꯦꯝꯕꯥꯔꯒꯣ ꯀꯧꯋꯦꯕ꯫ ꯃꯅꯨꯡꯗ ꯆꯪꯉꯛꯄꯁꯨ ꯌꯥꯔꯣꯏ, ꯃꯄꯥꯟ ꯊꯣꯛꯄꯁꯨ ꯌꯥꯔꯣꯏ, including all the ship꯫ ꯁꯤꯞ ꯃꯌꯥꯝꯁꯦ ꯂꯣꯏ ꯊꯤꯡꯉ ꯊꯝꯗꯣꯏꯕ, ꯑꯗꯨ ꯑꯦꯝꯕꯥꯔꯒꯣ ꯀꯧꯋꯦꯕ꯫ ꯑꯗꯨꯒꯤ ꯇꯥꯝꯗꯣ ꯃꯣꯏꯅ ꯁꯤꯖꯤꯟꯅꯩ ꯁꯥꯇ꯭ꯔꯁꯤꯡꯁꯤꯅ꯫ ꯍꯥꯎ ꯃꯗꯨ ꯀꯌꯥꯝ ꯆꯨꯝꯕ ꯆꯨꯝꯗ, that's different thingꯅꯤ꯫ ꯑꯗꯣ ꯁꯤꯗꯤ ꯏꯟꯇꯔꯅꯦꯁꯅꯦꯜ ꯂꯣꯒꯤ, ꯂꯣ ꯋꯥꯔꯒꯤ ꯇꯥꯔꯃꯤꯅꯣꯂꯣꯖꯤꯅꯦꯕ꯫ ꯑꯗꯨꯅ ꯃꯣꯏꯒꯤ ꯗꯤꯃꯥꯟꯗꯣ ꯐꯪꯗ꯭ꯔꯤꯕꯗꯤ ꯑꯗꯣ ꯒꯚꯔꯟꯃꯦꯟꯠꯅ ꯇꯧꯕ ꯉꯝꯗꯕ ꯄꯣꯠ ꯑꯃ, ꯍꯥꯏꯔꯤꯕ ꯑꯦꯁꯣꯁꯤꯌꯦꯁꯟꯁꯤꯅ ꯄꯣꯏꯟꯠ ꯃꯔꯤꯒ ꯊꯣꯛꯑꯒ ꯀꯨꯀꯤ-ꯖꯣꯒꯤꯁꯤꯡ ꯃꯊꯛꯇ ꯁꯨꯃꯥꯏꯅ ꯂꯧꯔꯛꯄ ꯁ꯭ꯇꯦꯞꯁꯤ ꯀꯗꯥꯏ ꯐꯥꯎ ꯌꯥꯝꯅ ꯏꯐꯦꯛꯇꯤꯚ ꯑꯣꯏꯅ ꯆꯪꯁꯤꯟꯕ ꯉꯝꯒꯅꯤ? ꯁꯤꯗ ꯒꯚꯔꯟꯃꯦꯟꯠꯀꯤ ꯁꯄꯣꯔꯠ ꯇꯧꯐꯝ ꯊꯣꯛꯄ꯭ꯔꯥ? ꯀꯔꯤ ꯃꯤꯠꯌꯦꯡ ꯑꯃ ꯂꯩ? ꯁꯔꯀꯥꯔꯅꯗꯤ ꯑꯣꯔꯒꯅꯥꯏꯖꯦꯁꯟ ꯑꯃꯅ ꯍꯥꯏꯔꯛꯄꯗ ꯑꯩꯈꯣꯏꯅ ꯁꯄꯣꯔꯠ ꯇꯧꯏꯗꯤ ꯍꯥꯏꯔꯛꯑꯔꯣꯏ꯫ ꯁꯔꯀꯥꯔꯁꯤꯗꯤ ꯇꯣꯉꯥꯟꯕ ꯑꯃꯅꯦꯕꯀꯣ꯫ ꯑꯗꯨꯒ ꯁꯥꯇ꯭ꯔ ꯁꯪꯁꯊꯥꯅ ꯁꯨꯃꯥꯏꯅ ꯃꯣꯏꯒꯤ ꯐꯣꯔ ꯄꯣꯏꯟꯠꯒ ꯄꯤꯔꯒ ꯇꯧꯔꯛꯄꯁꯦ, ꯃꯁꯤꯗꯤ ꯑꯝꯇꯕꯨ ꯇꯧꯗ꯭ꯔꯤꯅꯤ꯫ ꯁꯤꯅ ꯑꯍꯥꯟꯕ ꯑꯣꯏꯔꯝꯒꯅꯤ꯫ ꯑꯩꯈꯣꯏ ꯊꯣꯛꯏꯕ ꯆꯍꯤ ꯑꯃ ꯍꯦꯟꯇꯛ ꯂꯥꯛꯄ ꯏꯔꯥꯡꯁꯤꯗ ꯑꯍꯥꯟꯕꯅꯦ꯫ ꯁꯣꯝ ꯅꯥꯀꯟꯗ ꯏꯝꯐꯥꯜꯗ ꯂꯩꯕ ꯁꯥꯇ꯭ꯔꯁꯤꯡꯅ ꯍꯥꯏꯕꯗꯨꯅ ꯋꯥꯔꯤ ꯑꯃ ꯆꯠꯈ꯭ꯔꯒ, ꯑꯇꯣꯞꯄꯁꯤꯡꯁꯤꯅ ꯍꯥꯏꯔꯛꯄꯁꯤ ꯁꯤꯅ ꯑꯍꯥꯟꯕꯅꯦꯕ꯫ ꯃꯥꯅꯦ, ꯑꯩꯅ ꯈꯟꯕ ꯃꯁꯤ ꯌꯥꯝ welcome ꯇꯧꯐꯝ ꯊꯣꯛꯏ꯫ ꯑꯗꯣ ꯃꯁꯤꯅ ꯃꯥꯒꯤ ꯐꯣꯔ ꯄꯣꯏꯟꯠꯗꯨ ꯃꯗꯨ ꯂꯤꯖꯤꯇꯤꯃꯦꯠ ꯑꯣꯏꯕ꯭ꯔꯥ? ꯑꯣꯜ ꯑꯥꯔ ꯂꯤꯖꯤꯇꯤꯃꯦꯠꯇꯤ ꯑꯣꯏꯔꯦꯀꯣ, ꯂꯤꯖꯤꯇꯤꯃꯦꯠ ꯑꯣꯏꯔꯦ꯫ ꯑꯗꯨꯒ ꯃꯗꯨꯁꯤꯡꯗꯨ ꯍꯥꯎ ꯐꯥꯔ ꯀꯌꯥꯝ ꯐꯨꯜꯐꯤꯜ ꯇꯧꯒꯅꯤ ꯈꯣꯠꯀꯅꯤ ꯍꯥꯏꯕꯅꯆꯤꯡꯕꯗꯨꯗꯤ ꯑꯩꯈꯣꯏꯅ ꯃꯗꯨꯗꯤ ꯌꯥꯝ ꯀꯟꯅ ꯀꯃꯦꯟ ꯄꯤꯕ ꯌꯥꯗ꯭ꯔꯦ꯫ ꯁꯤꯗꯤ ꯃꯣꯏ ꯄ꯭ꯔꯦꯁꯔ ꯒ꯭ꯔꯨꯞꯅꯤ, ꯁ꯭ꯇꯨꯗꯦꯟ ꯑꯣꯔꯒꯅꯥꯏꯖꯦꯁꯟ ꯑꯦ ꯄ꯭ꯔꯦꯁꯔ ꯒ꯭ꯔꯨꯞꯅꯦꯕꯀꯣ꯫ ꯑꯗꯨꯅ ꯃꯣꯏꯅ ꯇꯧꯕꯅꯦ ꯑꯩꯅ ꯈꯟꯕꯗ ꯁꯤ ꯈꯔ ꯈꯔ ꯇꯧꯕ ꯑꯃ ꯆꯪꯉꯤ, ꯅꯠꯇ꯭ꯔꯒꯗꯤ ꯀꯥꯡꯂꯨꯞ ꯑꯃꯅ ꯁꯨꯝ ꯁꯨꯄꯔꯁꯤꯠ ꯇꯧꯔꯒ ꯃꯥꯅ ꯇꯧꯅꯤꯡꯕꯗ ꯇꯧꯕꯁꯦ ꯁꯤꯗꯤ ꯆꯨꯝꯗꯦꯗꯅꯀꯣ꯫ ꯑꯗꯨꯅ ꯑꯗꯨꯒꯤ ꯑꯦꯒꯦꯟꯁ ꯃꯥꯜꯂꯤ, ꯃꯣꯏꯅ ꯄꯦꯜꯂꯛꯇꯅ ꯇꯧꯔꯛꯄ ꯃꯥꯜꯂꯤ꯫ ꯂꯥꯁ ꯐꯥꯏꯅꯦꯜ ꯔꯤꯁꯣꯔꯠ ꯃꯥꯜꯂꯦꯕꯀꯣ꯫ ꯌꯥꯝ ꯅꯨꯡꯉꯥꯏꯖꯩ ꯑꯣꯖꯥ ꯄ꯭ꯔꯦꯃꯥꯅꯟꯗ꯫ ꯑꯗ ꯑꯃꯈꯛꯅꯦ ꯍꯧꯖꯤꯛ ꯇꯤꯠ ꯂꯥꯎꯅ ꯀꯩꯅꯣꯝꯇ ꯍꯥꯏꯖꯍꯧꯒꯦ꯫ ꯑꯩꯈꯣꯏ ꯑꯥꯏꯗꯤꯌꯥ ꯑꯣꯐ ꯃꯅꯤꯄꯨꯔ ꯍꯥꯏꯁꯦ ꯑꯩꯈꯣꯏꯅ ꯍꯥꯏꯖꯔꯤꯁꯦ ꯃꯔꯨꯑꯣꯏꯅ ꯄꯤꯁꯐꯨꯜ ꯀꯣꯑꯦꯛꯖꯤꯁꯇꯦꯟꯁ, ꯑꯩꯈꯣꯏ ꯀꯥꯡꯂꯨꯞꯁꯤꯡꯁꯤ ꯍꯤꯡꯃꯤꯟꯅꯕ, ꯅꯨꯡꯁꯤ ꯆꯥꯟꯅꯅ, ꯑꯗ ꯑꯩꯈꯣꯏꯁꯤ ꯆꯤꯡꯒ ꯇꯝꯒꯁꯤ ꯑꯦꯟꯇꯤꯇꯤ ꯑꯃꯠꯇꯅꯤ, ꯑꯩꯈꯣꯏꯁꯤ ꯍꯥꯔꯃꯣꯅꯤꯌꯁ ꯑꯦꯛꯖꯤꯁꯇꯦꯟꯁ ꯑꯣꯏꯕ꯫ ꯑꯗꯩ ꯑꯃꯅ single administration, separate administration is against idea of Manipurꯅꯤ, single administration ꯑꯃꯒꯤ ꯐ꯭ꯔꯦꯝꯋꯥꯔꯛꯇ ꯂꯩꯕ꯫ ꯑꯗꯩ ꯑꯃꯅ ꯑꯩꯈꯣꯏꯁꯦ ꯀꯃꯟ ꯕ꯭ꯔꯗꯔꯍꯨꯗ, ꯐꯖꯕ ꯂꯣꯟꯗꯥꯗ ꯐ꯭ꯔꯦꯇꯔꯅꯤꯇꯤ ꯍꯥꯏ, ꯐ꯭ꯔꯦꯇꯔꯅꯤꯇꯤ, ꯕ꯭ꯔꯗꯔꯍꯨꯗ ꯍꯥꯏꯁꯦ ꯁꯤꯁꯇꯔꯍꯨꯗꯁꯨ ꯌꯥꯎꯖꯔꯦꯀꯣ, common brotherhood sister among all community residing in Manipurꯅꯤ꯫ ꯑꯗꯒꯤꯗꯤ ꯃꯅꯤꯄꯨꯔꯁꯤ ꯑꯦꯟꯇꯤꯇꯤ, ꯃꯅꯤꯄꯨꯔꯁꯤ ꯇꯣꯉꯥꯟ ꯇꯣꯉꯥꯟ, ꯑꯩꯒꯤ ꯃꯅꯤꯄꯨꯔ, ꯅꯪꯒꯤ ꯃꯅꯤꯄꯨꯔ ꯂꯩꯇꯦꯀꯣ, ꯃꯅꯤꯄꯨꯔꯁꯤ only one, that's called ꯃꯅꯤꯄꯨꯔꯁꯤ ꯑꯦꯟꯇꯤꯇꯤꯅꯤ꯫ ꯑꯗꯩ ꯑꯃꯅ ꯑꯩꯈꯣꯏꯁꯤ ꯍꯤꯁꯇꯣꯔꯤꯀꯦꯜ ꯂꯦꯒꯦꯁꯤ ꯂꯩꯔꯛꯄ ꯏꯟꯗꯤꯄꯦꯟꯗꯦꯟꯒꯤ ꯄꯣꯠ ꯑꯃ ꯂꯩꯕꯁꯦ, ꯁꯤꯁꯨ ꯄꯨꯔꯒ ꯆꯠꯀꯗꯣꯏꯅꯤ ꯑꯥꯏꯗꯤꯌꯥ ꯃꯅꯤꯄꯨꯔꯁꯤꯗ꯫ ꯑꯗꯒꯤꯗꯤ ꯑꯣꯔꯤꯖꯤꯅꯦꯜ ꯁꯦꯇꯜ ꯑꯣꯐ ꯃꯅꯤꯄꯨꯔ, ꯑꯗꯩ ꯏꯟꯗꯤꯖꯤꯅꯁ ꯄꯤꯄꯜ ꯍꯥꯏ ꯑꯩꯈꯣꯏꯅ ꯂꯣꯟꯗꯥ ꯑꯃꯗꯀꯣ, ꯑꯩꯒꯤ ꯋꯥꯈꯜꯗ ꯏꯟꯗꯤꯖꯤꯅꯁ ꯄꯤꯄꯜ ꯈꯤꯇꯪ ꯍꯥꯏꯕ ꯅꯨꯡꯉꯥꯏꯇꯦ, ꯑꯣꯔꯤꯖꯤꯅꯦꯜ ꯁꯦꯇꯜꯂꯔ ꯍꯥꯏꯌꯦꯕꯀꯣ꯫ ꯑꯣꯔꯤꯖꯤꯅꯦꯜ ꯁꯦꯇꯜꯂꯔꯁꯤꯒꯤ ꯃꯥꯒꯤ ꯇꯣꯉꯥꯟꯕ ꯔꯥꯏꯠꯐꯨꯜ ꯀ꯭ꯂꯦꯝꯁꯤ ꯄꯤꯐꯝ ꯊꯣꯛꯄꯅꯤ꯫ ꯑꯗꯨꯒ ꯃꯁꯤ ꯀꯔꯤꯒꯨꯝꯕ ꯀꯥꯟꯗ ꯑꯞ ꯗꯥꯎꯟ ꯂꯩꯅꯤꯀꯣ꯫ ꯑꯥꯏꯗꯤꯌꯥ ꯃꯅꯤꯄꯨꯔꯁꯤ ꯈꯔ ꯗꯥꯎꯟ ꯆꯠꯂꯨꯔꯦ, ꯗꯥꯎꯟ ꯆꯠꯄꯗꯤ ꯅꯠꯇꯦ, ꯑꯩꯈꯣꯏ ꯏꯃꯨꯡ ꯐꯣꯡꯗꯣꯛꯄ ꯉꯝꯗꯕ ꯑꯣꯏꯖꯥꯠꯅꯤꯗ꯫ ꯑꯗꯣ ꯍꯧꯖꯤꯛꯇꯤ ꯑꯩꯅ ꯈꯟꯕꯗ ꯑꯥꯏꯗꯤꯌꯥ ꯃꯅꯤꯄꯨꯔꯒꯤ ꯗꯤꯕꯦꯠ ꯑꯃ ꯑꯩꯈꯣꯏꯗ ꯊꯣꯛꯂꯛꯑꯦ, ꯃꯁꯤ ꯑꯃꯨꯛ ꯍꯟꯅ ꯑꯞꯇ ꯂꯥꯛꯑꯦꯕꯀꯣ꯫ ꯁꯤꯃꯗꯤ ꯌꯥꯝꯅ welcome ꯇꯧꯕ ꯆꯨꯝꯃꯦꯅ ꯈꯜꯂꯤ꯫ ꯍꯧꯖꯤꯛ ꯐꯥꯎꯕ ꯆꯠꯊꯔꯤꯕ ꯆꯍꯤ ꯍꯦꯜꯂꯕ ꯑꯩꯈꯣꯏꯒꯤ ꯀꯟꯐ꯭ꯂꯤꯛꯁ ꯍꯥꯏꯇꯥꯔꯦ, ꯁꯤꯒꯤ ꯍꯧꯔꯛꯐꯝ ꯑꯩꯈꯣꯏ ꯑꯌꯥꯝꯕꯅ ꯂꯣꯏ ꯅꯩꯅꯈ꯭ꯔꯦ꯫ ꯑꯗꯨꯒ ꯃꯁꯤ ꯂꯣꯏꯁꯤꯟꯗꯅ ꯍꯧꯖꯤꯛꯐꯥꯎ ꯂꯩꯕꯒꯤ ꯄꯣꯠꯁꯨ ꯑꯌꯥꯝꯕꯅ ꯑꯩꯈꯣꯏ ꯂꯣꯏ ꯈꯪꯉꯤ꯫ ꯑꯗꯨꯒ ꯃꯔꯨꯑꯣꯏꯅ ꯀꯨꯀꯤ ꯑꯃꯗꯤ ꯀꯨꯀꯤ ꯖꯣ ꯍꯥꯏꯔꯤꯕ ꯒ꯭ꯔꯨꯞꯁꯤꯒ, ꯀꯨꯀꯤ ꯖꯣ ꯍꯥꯏꯔꯤꯕ ꯒ꯭ꯔꯨꯞꯁꯤ ꯀꯨꯀꯤ ꯖꯣ ꯈꯛꯀꯤ ꯋꯥ ꯅꯠꯇꯦ, ꯀꯨꯀꯤ ꯖꯣ ꯍꯥꯏꯕꯁꯤꯗ ꯌꯥꯎꯔꯤꯁꯤ ꯑꯩꯈꯣꯏꯒꯤ ꯄꯥꯏꯇꯦ ꯌꯥꯎꯔꯤ, ꯏꯚꯟ ꯃꯥꯔ ꯐꯥꯎ ꯌꯥꯎꯁꯤꯜꯂꯛꯇꯅ ꯃꯌꯥꯝ ꯌꯥꯎꯔꯣꯏꯅ ꯇꯧꯔꯝꯕ ꯃꯌꯥꯝ ꯑꯃ ꯌꯥꯎꯔꯛꯄꯒꯤ ꯃꯑꯣꯡ ꯑꯃ ꯁꯨꯝ ꯎꯕ, ꯑꯗꯨꯒ ꯁꯤ ꯁꯨꯝ ꯆꯠꯊꯔꯛꯄꯒꯤ ꯄꯣꯠꯁꯤ ꯁꯨꯝ ꯎꯏ ꯍꯥꯏꯇꯥꯔꯦ꯫ ꯑꯦꯅꯤ ꯀꯟꯐ꯭ꯂꯤꯛ, ꯀꯟꯐ꯭ꯂꯤꯛ ꯑꯃ ꯊꯣꯛꯄ ꯃꯇꯝꯗ, ꯅꯠꯇ꯭ꯔꯒ ꯑꯦꯅꯤ ꯇꯥꯏꯞ ꯑꯣꯐ ꯑꯩꯈꯣꯏꯒꯤ ꯋꯥꯔ ꯊꯣꯛꯀꯦꯔꯥ, ꯅꯠꯇ꯭ꯔꯒꯅ ꯋꯥꯔꯗꯁꯨ ꯉꯥꯏꯔꯦ, ꯔꯁꯤꯌꯥꯒ ꯌꯨꯀ꯭ꯔꯦꯟꯒ ꯋꯥꯔ ꯇꯧꯅꯕ ꯃꯇꯝꯗ ꯔꯁꯤꯌꯥꯒ ꯌꯨꯀ꯭ꯔꯦꯟꯒ ꯑꯅꯤꯈꯛꯇꯪ ꯁꯣꯛꯇꯦ꯫ ꯂꯩꯔꯤꯕ ꯌꯨꯔꯣꯄꯤꯌꯟ ꯌꯨꯅꯤꯌꯟꯒꯤ ꯀꯩꯅꯣ ꯈꯨꯗꯤꯡꯃꯛ ꯂꯣꯏꯅ ꯏꯝꯄꯦꯛ ꯂꯩꯌꯦꯕ ꯑꯗꯨꯒꯤ꯫ ꯑꯗꯨꯒ ꯋꯥꯔꯜꯒꯤ ꯃꯐꯝ ꯑꯌꯥꯝꯕꯗ ꯏꯝꯄꯦꯛ ꯂꯩꯔꯤꯅꯦꯕ꯫ ꯀꯔꯤꯒꯤꯅꯣꯗ ꯃꯣꯏꯅ ꯊꯥꯎ ꯄꯤꯕ, ꯑꯗꯒꯤ ꯏꯀꯣꯅꯣꯃꯤꯗ ꯌꯥꯝ ꯀ꯭ꯔꯥꯏꯁꯤꯁ ꯌꯥꯝ ꯆꯥꯎꯅ ꯆꯥꯎꯅ ꯂꯩ ꯍꯥꯏꯇꯥꯔꯦ꯫ ꯃꯅꯤꯄꯨꯔꯗ ꯍꯟꯗꯛ ꯊꯣꯛꯏꯕ ꯀꯟꯐ꯭ꯂꯤꯛꯁꯤꯗ ꯅꯥꯒꯥꯒ, ꯁꯣꯔꯤ, ꯑꯩꯈꯣꯏꯒꯤ ꯍꯧꯖꯤꯛꯀꯤ ꯀꯨꯀꯤ ꯖꯣ ꯍꯥꯏꯔꯤꯁꯤꯕ ꯒ꯭ꯔꯨꯞꯁꯤꯒ, ꯀꯨꯀꯤ ꯖꯣ ꯍꯥꯏꯁꯤ ꯃꯣꯏꯅ ꯇꯔꯃꯤꯅꯣꯂꯣꯖꯤ ꯀꯣꯟꯅ ꯄꯨꯊꯣꯛꯆꯔꯛꯄ ꯇꯔꯃꯤꯅꯣꯂꯣꯖꯤ ꯑꯃꯅꯦꯅ ꯑꯩꯗꯤ ꯂꯧꯖꯩ꯫ ꯃꯔꯝꯗꯤ ꯃꯁꯤꯗꯩꯁꯤꯗ ꯌꯥꯎꯔꯤꯕ ꯀꯝꯄꯣꯅꯦꯟ, ꯀꯝꯃꯨꯅꯤꯇꯤꯁꯤꯡ ꯍꯥꯏꯕ ꯇꯥꯔꯦ, ꯃꯈꯣꯏꯁꯤꯡꯁꯤ ꯀꯔꯤ, ꯃꯈꯣꯏ ꯃꯁꯦꯟ ꯃꯔꯛꯇꯁꯨ ꯌꯥꯝ ꯇꯣꯏꯅ ꯀꯟꯐ꯭ꯂꯤꯛ ꯊꯣꯛꯈꯤꯕ, ꯑꯗꯨꯒ ꯊꯣꯛꯇꯅ ꯑꯩꯈꯣꯏ ꯃꯇꯝ ꯑꯃꯗ ꯁꯣꯝꯗꯒꯤ ꯃꯌꯥꯝ ꯑꯃ ꯆꯪꯗꯅ ꯃꯁꯤ ꯂꯣꯏꯁꯤꯟ, ꯀꯨꯀꯤ ꯄꯥꯏꯇꯦꯒꯤ ꯀ꯭ꯂꯥꯁ ꯂꯩꯈ꯭ꯔꯦ꯫ ꯑꯗꯩ ꯃꯊꯪ ꯃꯊꯪ ꯃꯌꯥꯝ ꯑꯃ ꯂꯩꯈꯤꯕꯅꯤ꯫ ꯑꯗꯨꯒꯤ ꯃꯔꯛꯇꯨꯗ ꯃꯣꯏꯅ ꯁꯤꯒꯤ ꯀꯩꯅꯣꯁꯦ, ꯑꯥꯏꯗꯤꯌꯥꯁꯦ ꯁꯦꯝꯒꯠꯂꯛꯑꯀꯥꯟꯗ ꯃꯦꯖꯣꯔꯤꯇꯤ ꯀꯝꯃꯨꯅꯤꯇꯤ ꯑꯃ ꯑꯣꯏꯕ ꯍꯥꯏꯇꯥꯔꯦ, ꯁꯤꯒꯤ ꯃꯩꯇꯩꯒꯤ ꯒ꯭ꯔꯨꯞꯁꯤꯒ ꯑꯣꯏꯅ ꯇꯥꯏꯅꯔꯛꯄ, ꯒꯣꯔꯃꯦꯟꯗ ꯇꯥꯏꯅꯕꯒꯤ ꯃꯍꯨꯠꯇ ꯑꯗꯣꯝꯗ ꯑꯣꯏꯅ ꯇꯥꯏꯅꯔꯛꯄꯒꯤ꯫ ꯍꯧꯖꯤꯛꯇ ꯍꯥꯏꯌꯣ, ꯃꯣꯏꯒꯤ ꯗꯤꯃꯥꯟꯗꯤ ꯁꯦꯄꯔꯦꯠ ꯑꯦꯗꯃꯤꯅꯤꯁꯇ꯭ꯔꯦꯁꯟꯅꯤꯁꯨ ꯍꯥꯏ꯫ ꯑꯗꯨ ꯅꯠꯇꯕ ꯃꯣꯏꯅ ꯏꯕ ꯈꯔꯗ ꯑꯩꯅ ꯎꯖꯕꯗ ꯌꯨꯅꯤꯌꯟ ꯇꯦꯔꯤꯇꯣꯔꯤꯁ ꯑꯣꯏꯅ ꯄꯥꯝꯕꯒꯤ ꯋꯥꯐꯝꯁꯨ ꯑꯗꯨꯝ ꯎꯗꯕꯗꯤ ꯅꯠꯇꯦ꯫ ꯑꯗꯨ ꯃꯣꯏꯅ ꯇꯥꯜꯂꯤꯕ ꯗꯤꯃꯥꯟꯁꯤ ꯃꯅꯤꯄꯨꯔꯒꯤ ꯃꯅꯨꯡꯗ ꯑꯣꯏꯒꯗ꯭ꯔꯥ ꯑꯣꯏꯔꯣꯏꯗ꯭ꯔꯥ? ꯃꯣꯏꯅ ꯌꯦꯛꯏꯕ ꯑꯩꯈꯣꯏꯗ ꯌꯥꯝ ꯇꯣꯏꯅ ꯂꯩꯔꯤꯕ ꯀꯩꯅꯣꯁꯤꯡꯁꯤ, ꯃꯦꯞꯁꯤꯡꯁꯤ ꯌꯦꯡꯕ ꯃꯇꯝꯗ, ꯃꯁꯤꯒꯤ ꯄꯣꯠꯁꯤꯗ ꯃꯤꯅ ꯄꯦꯜꯂꯣꯏꯗꯕ, ꯁꯥꯎꯔꯛꯀꯗꯕ ꯀꯝꯃꯨꯅꯤꯇꯤ ꯃꯌꯥꯝ ꯑꯃ ꯂꯩꯔꯤ, ꯁꯤ ꯀꯥꯎꯊꯣꯛꯑꯣꯏꯗꯕꯅꯤ꯫ ꯑꯗꯨꯒ ꯃꯇꯝ ꯁꯥꯡꯅ ꯂꯤꯁꯥꯡꯁꯤꯡꯅ ꯂꯥꯛꯑꯕꯅꯤꯅ ꯁꯣꯛꯏꯕ ꯀꯝꯃꯨꯅꯤꯇꯤ ꯋꯥꯔꯤꯕꯁꯤ ꯑꯩꯈꯣꯏꯒꯤ ꯍꯧꯖꯤꯛꯀꯤ ꯋꯥꯔꯤꯡ ꯀꯝꯃꯨꯅꯤꯇꯤꯁ ꯑꯅꯤꯁꯤ ꯈꯛꯇꯪ ꯑꯣꯏꯗꯦꯕ꯫ ꯁꯤꯗ ꯍꯤꯡꯃꯤꯟꯅꯔꯤꯕ ꯀꯥꯡꯂꯨꯞ 38ꯁꯤꯗ ꯂꯩꯔꯤꯕ ꯈꯨꯗꯤꯡꯃꯛ ꯑꯣꯏꯌꯦꯕ꯫ ꯑꯗꯨ ꯃꯁꯤ ꯑꯣꯏ ꯍꯥꯏꯕ ꯑꯥꯔꯊꯗꯤ ꯀꯟꯐ꯭ꯂꯤꯛꯀ ꯊꯣꯛꯑꯕꯅꯤꯅ ꯑꯃꯅ ꯑꯃꯗ ꯑꯩꯈꯣꯏꯒꯤ ꯂꯝꯕꯦꯟꯁꯤꯗ ꯊꯤꯡꯕ ꯈꯣꯠꯄ ꯑꯃꯨꯛ ꯇꯧꯈꯠꯂꯛꯑꯦ꯫ ꯇꯧꯈꯠꯂꯛꯑꯕꯅꯤꯅ ꯂꯝꯕꯦꯟꯁꯤꯗ ꯄꯨꯔꯛꯀꯗꯣꯏꯁꯤꯗꯤ ꯃꯩꯇꯩ ꯈꯛꯇꯪ ꯆꯥꯅꯕꯁꯨ ꯅꯠꯇꯦ, ꯃꯩꯇꯩ ꯈꯛꯇꯪꯒꯤ ꯍꯤꯡꯅꯕꯁꯨ ꯅꯠꯇꯦ꯫ ꯁꯤꯗ ꯄꯨꯔꯛꯀꯗꯣꯔꯤꯁꯤꯗꯤ ꯂꯩꯔꯤꯕ ꯍꯤꯡꯃꯤꯟꯅꯔꯤꯕ ꯀꯝꯃꯨꯅꯤꯇꯤ ꯈꯨꯗꯤꯡꯃꯛꯀꯤ ꯀꯩꯅꯣꯅꯤ ꯍꯥꯏꯇꯥꯔꯦ, ꯄꯣꯠꯅꯤ, ꯑꯩꯈꯣꯏ ꯏꯁꯦꯟꯁꯤꯌꯦꯜ ꯀꯝꯃꯨꯅꯤꯇꯤꯁꯤꯡꯗꯨꯅꯤ꯫ ꯑꯗꯨꯗꯒꯤ ꯁꯦ ꯊꯤꯡꯉꯤꯕ ꯀꯥꯡꯕꯨꯐꯥꯎ ꯌꯥꯎꯅ ꯁꯤꯖꯤꯟꯅꯒꯗꯧꯔꯤꯕ ꯄꯣꯠꯁꯦ ꯉꯥꯛꯇꯅꯤ꯫ ꯃꯣꯏꯁꯨ ꯁꯤꯖꯤꯟꯅꯒꯗꯧꯔꯤꯕꯅꯤ꯫ ꯑꯗꯩ ꯑꯃꯅ ꯃꯦꯟ ꯍꯥꯏꯋꯦꯁꯤꯗ ꯀꯝꯃꯨꯅꯤꯇꯤ ꯑꯃ ꯆꯠꯄ ꯌꯥꯗ꯭ꯔꯦ ꯍꯥꯏꯕꯁꯤꯅ ꯃꯔꯝ ꯑꯣꯏꯔꯀꯥꯟꯗ ꯇ꯭ꯔꯥꯟꯁꯄꯣꯔꯇꯦꯁꯟꯁꯤ ꯃꯁꯤ ꯍꯟꯊꯔꯛꯏꯕꯅꯤ, ꯑꯗꯨꯒ ꯄꯩꯁꯥ ꯍꯦꯟꯒꯠꯂꯛꯏꯕꯅꯤ꯫ ꯑꯗꯨꯅ ꯑꯇꯩ ꯆꯠꯄ ꯌꯥꯏ ꯍꯥꯏꯕ ꯀꯝꯃꯨꯅꯤꯇꯤꯁꯤꯡꯁꯤꯗꯁꯨ ꯃꯈꯣꯏꯗꯁꯨ ꯄꯥꯈꯠꯄ, ꯀꯤꯕ ꯂꯣꯏꯅ ꯑꯗꯨꯝ ꯃꯁꯤ ꯌꯥꯎꯅ ꯆꯠꯂꯤꯕꯅꯦꯕ꯫ ꯍꯥꯏꯗꯤ ꯐ꯭ꯔꯤ ꯃꯥꯏꯟ, ꯑꯩꯈꯣꯏꯒꯤ ꯏꯟꯗꯤꯄꯦꯟꯗꯦꯟ ꯑꯣꯏꯔꯕ, ꯑꯩꯈꯣꯏꯒꯤ ꯁꯦꯀ꯭ꯌꯣꯔ ꯑꯣꯏꯔꯕ, ꯑꯩꯈꯣꯏꯒꯤ ꯀꯩꯅꯣꯁꯦ, ꯑꯩꯈꯣꯏ ꯏꯁꯥꯁꯦ ꯑꯩꯈꯣꯏ ꯑꯀꯤꯕ ꯌꯥꯎꯗꯅ ꯍꯤꯡꯕ ꯍꯥꯏꯕꯗꯨ ꯀꯝꯃꯨꯅꯤꯇꯤꯁꯤꯡꯁꯦ ꯑꯃꯠꯇ ꯑꯣꯏꯗ꯭ꯔꯦ꯫ ꯆꯠꯂꯒ ꯑꯁ꯭ꯋꯥꯏꯗ ꯀꯩꯗꯧꯔꯛꯀꯅꯤ ꯍꯥꯏꯔ ꯀꯤꯔꯒ ꯑꯗꯨꯝ ꯆꯠꯂꯕꯅꯦꯕ꯫ ꯑꯩꯅ ꯃꯁꯤ ꯍꯥꯏꯖꯅꯤꯡꯕꯒꯤ, ꯍꯥꯏꯖꯔꯛꯄꯒꯤ ꯋꯥꯔꯤꯗꯤ, ꯀꯟꯐ꯭ꯂꯤꯛꯁꯤꯅ ꯑꯩꯈꯣꯏꯒꯤ ꯀꯝꯃꯨꯅꯤꯇꯤ ꯈꯨꯗꯤꯡꯃꯛ ꯁꯣꯛꯍꯜꯂꯦ꯫ ꯀꯝꯃꯨꯅꯤꯇꯤꯁꯤꯗ ꯂꯩꯔꯤꯕ ꯈꯨꯗꯤꯡꯃꯛꯇ ꯏꯝꯄꯦꯛ ꯄꯤ, ꯃꯈꯣꯏ ꯂꯣꯏꯅꯃꯛ ꯋꯥꯍꯟꯕꯅꯤꯅ ꯃꯁꯤꯒꯤ ꯄꯣꯠꯁꯤꯅ ꯃꯔꯝ ꯑꯣꯏꯔꯒ ꯁꯥꯡꯊꯔ ꯁꯥꯡꯊꯔꯒ ꯃꯆꯥ ꯃꯆꯥ ꯀꯟꯐ꯭ꯂꯤꯛ ꯃꯌꯥꯝ ꯑꯃ ꯊꯣꯛꯂꯛꯇꯕꯒꯤ ꯃꯆꯥꯛ ꯌꯥꯝ ꯑꯣꯏꯌꯦꯕ꯫ ꯐꯣꯔ ꯑꯦꯛꯖꯥꯝꯄꯜ, 19ꯗ ꯑꯣꯏꯔꯝꯒꯅꯤ ꯍꯟꯗꯛꯀꯤ ꯑꯩꯈꯣꯏꯗ ꯑꯥꯏꯃꯣꯜꯒꯤ ꯁ꯭ꯇꯨꯗꯦꯟ ꯌꯨꯅꯤꯌꯟ, ꯑꯥꯏꯃꯣꯜ ꯒ꯭ꯔꯨꯞ ꯑꯃꯅ ꯄ꯭ꯔꯦꯁ ꯅꯣꯠ ꯑꯃ ꯊꯥꯗꯣꯔꯛꯑꯦ ꯍꯥꯏꯕ ꯇꯥꯏ꯫ ꯀꯥꯡꯄꯣꯛꯄꯤꯗ ZEO ꯑꯃ ꯃꯣꯏꯅ ꯒꯟ ꯄꯣꯏꯟꯠꯇ ꯐꯥꯕꯒꯤ ꯄꯣꯠ ꯑꯗꯨ ꯑꯥꯏꯃꯣꯜ ꯍꯥꯏꯁꯤ ꯅꯥꯒꯥ ꯀꯝꯃꯨꯅꯤꯇꯤꯗꯁꯨ ꯌꯥꯎꯗꯦ ꯍꯥꯏꯕ ꯒ꯭ꯔꯨꯞꯁꯨ ꯂꯩ, ꯑꯗꯨꯒ ꯑꯩꯈꯣꯏ ꯑꯥꯏꯃꯣꯜ ꯑꯣꯏꯅ ꯂꯩꯖꯒꯅꯤ ꯍꯥꯏꯕꯁꯨ ꯂꯩ, ꯀꯨꯀꯤꯅꯁꯨ ꯀꯨꯀꯤꯒꯤꯅꯤ ꯍꯥꯏꯕꯁꯨ ꯑꯗꯨꯝ ꯂꯩ꯫ ꯑꯗꯨꯒꯨꯝꯕ ꯑꯃ ꯂꯩꯕꯅꯤ꯫ ꯇꯧꯕꯇꯕꯨ ꯃꯣꯏꯁꯤ ꯃꯈꯣꯏꯒꯤ ꯑꯣꯏꯕ ꯆꯞ ꯆꯥꯕ ꯀꯩꯅꯣ ꯑꯥꯏꯗꯦꯟꯇꯤꯇꯤ ꯂꯩꯖꯕ, ꯀꯜꯆꯔ ꯂꯩꯖꯕ ꯑꯗꯨꯒꯨꯝꯕ ꯒ꯭ꯔꯨꯞ ꯑꯃꯅꯦꯕ꯫ ꯍꯣꯏ, ꯃꯣꯏꯅ ꯑꯦꯐꯤꯂꯤꯌꯦꯁꯟ ꯂꯩꯕ ꯂꯩꯇꯕꯗꯨ, that is another matter. ꯑꯗꯨ ꯅꯠꯇꯕꯤꯗ ꯀꯝꯃꯨꯅꯤꯇꯤ ꯑꯃꯒꯤ ꯃꯤ ꯑꯃꯗ ꯃꯣꯏꯅ ꯇꯥꯔꯒꯦꯠ ꯇꯧꯁꯤꯜꯂꯛꯑꯕꯅꯦꯕ꯫ ꯑꯗꯨꯒ ꯑꯗꯨꯁꯨ ꯌꯥꯎꯔꯛꯑꯦ꯫ ꯑꯗꯨꯒꯤ ꯃꯅꯨꯡꯗ ꯑꯃꯨꯛ ꯃꯈꯣꯏꯒꯤ ꯃꯅꯨꯡꯁꯤꯗꯁꯨ ꯑꯩꯈꯣꯏꯅ ꯇꯥꯕꯗ, ꯑꯩꯈꯣꯏꯅ ꯁꯨꯝ ꯁꯣꯔꯁꯇ ꯐꯪꯖꯕꯗ, ꯍꯣꯏ, ꯁꯕꯖꯦꯛ ꯇꯨ ꯑꯩꯈꯣꯏꯒꯤ ꯃꯗꯨꯒꯤ ꯔꯤꯂꯥꯏꯕꯤꯂꯤꯇꯤ, ꯑꯗꯒꯤ ꯑꯩꯈꯣꯏꯅ ꯋꯥꯔꯤ ꯁꯥꯟꯅꯔꯨꯕꯗꯨ ꯍꯥꯏꯗꯣꯛꯄ ꯃꯇꯝꯗ ꯃꯗꯨꯅ ꯍꯦꯟꯅ ꯃꯣꯏꯗ ꯄꯤꯒꯗ꯭ꯔꯥ ꯈꯪꯗꯦ꯫ ꯀꯨꯀꯤꯒꯤ ꯁꯤꯗꯩꯁꯤꯗ ꯀꯨꯀꯤ ꯍꯥꯏꯕ ꯇꯥꯔꯦ, ꯀꯨꯀꯤꯅ ꯑꯗꯨꯝ ꯁꯤꯖꯤꯟꯅꯔꯕꯅꯤꯅ ꯊꯥꯗꯧꯁꯨ ꯑꯗꯨꯝ ꯍꯥꯏꯅꯩ꯫ ꯑꯗꯩ ꯄꯥꯏꯇꯦ ꯃꯔꯛꯇꯁꯨ, ꯃꯥꯔ ꯃꯔꯛꯇꯁꯨ ꯀꯃꯥꯏꯅ ꯇꯧꯒꯦꯗ ꯃꯣꯏ ꯃꯔꯛꯁꯤꯗ ꯁꯤꯒꯤ ꯄꯣꯠꯁꯤ ꯄꯥꯝꯗꯕ ꯂꯩꯌꯦꯕ꯫ ꯃꯁꯤꯅ ꯀꯌꯥꯝ ꯁꯣꯛꯍꯟꯒꯦꯗ, ꯁꯦ, ꯐꯣꯔ ꯑꯦꯛꯖꯥꯝꯄꯜ, ꯍꯧꯖꯤꯛ ꯗꯤꯕꯂꯞꯃꯦꯟ ꯋꯥꯔꯛ ꯈꯔ ꯑꯗꯨꯝ ꯇꯧꯋꯦꯕꯀꯣ꯫ ꯒꯣꯔꯃꯦꯟ ꯑꯃꯗꯤ ꯂꯩꯔꯤꯕꯅꯤꯅ ꯗꯤꯕꯂꯞꯃꯦꯟ ꯋꯥꯔꯛꯁꯦ ꯇꯧꯋꯦꯕ꯫ ꯑꯗꯨꯗ ꯃꯣꯏꯒꯤ ꯀꯟꯇ꯭ꯔꯦꯛꯇꯔ ꯍꯥꯏꯇꯥꯔꯦ, ꯆꯨꯔꯆꯥꯟꯄꯨꯔꯗ ꯂꯩꯕ ꯀꯟꯇ꯭ꯔꯦꯛꯇꯔ ꯌꯥꯝ ꯂꯩꯗꯅ, ꯃꯈꯣꯏꯅ ꯍꯥꯟꯅ ꯇꯧꯖꯔꯝꯕ ꯊꯕꯛꯁꯦ, ꯀꯩꯅꯣꯁꯦ, ꯀꯟꯁꯇ꯭ꯔꯛꯁꯟꯒꯤ ꯋꯥꯔꯛ ꯈꯪꯗꯦ, ꯗꯤꯕꯂꯞꯃꯦꯟꯒꯤ ꯈꯔ ꯇꯧꯔꯤꯕ ꯊꯕꯛꯁꯦ ꯃꯣꯏ ꯃꯃꯤꯡꯗ ꯇꯧꯕ ꯉꯝꯗ꯭ꯔꯦꯕ꯫ ꯀꯩꯒꯤꯅꯣ? ꯃꯣꯏꯁꯨ, ꯃꯣꯏꯅ ꯍꯦꯛ ꯇꯧꯕꯗ ꯃꯣꯏꯗꯒꯤ ꯉꯁꯥꯏꯒꯤ ꯏꯟꯁꯇꯤꯒꯦꯠ ꯇꯧꯔꯤꯕ, ꯑꯩꯈꯣꯏꯅꯁꯨ ꯐꯣꯔꯦꯟ ꯏꯂꯤꯃꯦꯟꯅꯦꯁꯨ ꯍꯥꯏꯔꯤꯕ, ꯃꯄꯥꯟꯗꯒꯤꯁꯨ ꯆꯪꯉꯛꯄꯅꯦꯅ ꯑꯩꯈꯣꯏꯅꯁꯨ ꯌꯥꯝ ꯇꯣꯏꯅ ꯇꯧꯔꯤꯕ, ꯑꯗꯨꯅꯁꯨꯅꯤ ꯑꯌꯥꯝꯕꯅ ꯇꯧꯔꯤꯁꯤꯡꯁꯦ꯫ ꯉꯔꯥꯡ ꯅꯍꯥꯟꯒꯤ ꯆꯦ ꯃꯌꯥꯝ ꯑꯃ ꯊꯣꯛꯈꯤꯕ ꯃꯌꯥꯝꯗꯨ ꯑꯗꯨꯝ ꯄꯥꯕꯤꯔꯝꯒꯅꯤ, ꯈꯪꯕꯤꯔꯝꯒꯅꯤ꯫ ꯑꯗꯨꯒꯤ ꯃꯌꯥꯝꯗꯨꯅ ꯃꯈꯣꯏꯗꯒꯤ ꯗꯤꯃꯥꯟ ꯇꯧꯁꯤꯟꯕ, ꯃꯈꯣꯏ ꯃꯁꯦꯟ ꯃꯔꯛꯇꯁꯨ ꯋꯥꯕꯒꯤ ꯑꯗꯨꯒꯨꯝꯕꯒꯤ ꯀꯩꯅꯣꯁꯦ, ꯄꯥꯎꯁꯦ ꯑꯗꯨꯝ ꯐꯖꯅ ꯂꯩ꯫ ꯃꯃꯤꯡ ꯃꯊꯥꯃꯛꯇꯤ ꯑꯩꯈꯣꯏꯅ ꯄꯜꯂꯨꯕ ꯃꯇꯝꯗ ꯀꯔꯤꯒꯤ ꯍꯥꯏꯔꯨꯅꯣ ꯍꯥꯏꯔꯛꯀꯅꯦꯕ꯫ ꯑꯩꯈꯣꯏ ꯀꯝꯃꯨꯅꯤꯀꯦꯠ ꯇꯧꯕ ꯃꯇꯝꯗ ꯑꯗꯨꯃꯥꯏꯅ ꯂꯩ꯫ ꯆꯞ ꯃꯥꯟꯅꯅ ꯏꯝꯐꯥꯜ ꯃꯅꯨꯡꯗꯁꯨ ꯚꯦꯂꯤ ꯑꯦꯔꯤꯌꯥ ꯍꯥꯏꯇꯥꯔꯦ, ꯁꯤꯗꯁꯨ ꯑꯩꯈꯣꯏꯒꯤ ꯂꯥꯟꯁꯦ ꯁꯨꯝ ꯇꯧꯔꯛꯑꯕꯅꯤꯅ ꯋꯥꯔꯛꯑꯕꯅꯤꯅ ꯑꯃꯒ ꯑꯃꯒ ꯇꯥꯏꯁꯤꯟꯅꯕ, ꯑꯃꯒ ꯑꯃꯒ ꯍꯤꯡꯅꯕꯒꯤ ꯍꯣꯠꯅꯔꯛꯄꯁꯤꯗ ꯄꯦꯟꯅꯗꯕ ꯃꯌꯥꯝꯁꯦ ꯁꯨꯝ ꯊꯣꯛꯂꯛꯄ, ꯀꯟꯐ꯭ꯂꯤꯛꯁꯦ ꯃꯆꯥ ꯃꯆꯥ ꯁꯨꯝ ꯍꯦꯟꯒꯠꯂꯛꯑꯦꯕ꯫ ꯑꯗꯨꯅ ꯂꯥꯏꯐ ꯂꯥꯏꯟ ꯑꯣꯏꯔꯤꯕ ꯖꯤꯔꯤ ꯂꯝꯕꯤꯁꯤ ꯊꯤꯡꯖꯤꯜꯂꯛꯑꯒꯗꯤ ꯁꯤꯗꯩꯁꯤꯗ ꯑꯩꯈꯣꯏꯒꯤ ꯍꯤꯡꯃꯤꯟꯅꯔꯤꯕ ꯈꯨꯗꯤꯡꯃꯛ ꯋꯥꯕꯅꯤꯅ ꯔꯣꯡꯃꯩꯒꯤ ꯑꯩꯈꯣꯏꯒꯤ ꯀꯩꯅꯣꯁꯤꯡꯅ ꯊꯣꯛꯄꯤꯔꯛꯑꯒ, ꯀꯔꯤ, ꯑꯦꯁꯣꯁꯤꯌꯦꯁꯟꯁꯤꯅ ꯊꯣꯛꯄꯤꯔꯛꯑꯀꯥꯟꯗ ꯃꯁꯤ ꯇꯧꯕ ꯌꯥꯔꯣꯏ ꯍꯥꯏꯁꯦ ꯁꯤꯗꯒꯤ ꯍꯦꯟꯅ ꯖꯁꯇꯤꯐꯥꯏꯠ ꯑꯣꯏꯕ ꯀꯩꯅꯣꯁꯤ ꯂꯩꯇꯦ ꯍꯥꯏꯖ ꯇꯥꯔꯦ꯫ ꯑꯗꯨꯒ ꯁꯦꯅꯥꯄꯇꯤꯔꯣꯝꯒꯤꯁꯤꯁꯨ, ꯁꯤ ꯂꯤꯌꯥꯡꯃꯩ ꯀꯥꯡꯕꯨ ꯊꯣꯛꯂꯛꯄꯗ ꯍꯦꯛꯇ ꯄꯩꯁꯥ ꯃꯨꯟꯕ ꯈꯣꯠꯄ, ꯂꯤꯌꯥꯡꯃꯩꯁꯦ ꯏꯟ ꯋꯥꯟ ꯁꯦꯟꯁ ꯃꯈꯣꯏꯁꯦ ꯅꯥꯒꯥꯅꯦꯅ ꯐꯖꯅ ꯂꯩꯖꯔꯤꯕꯅꯤ꯫ ꯅꯥꯒꯥꯒꯤ ꯀꯩꯅꯣ ꯅꯣꯃꯦꯟꯀ꯭ꯂꯦꯆꯔꯁꯤꯗ ꯌꯥꯎꯏ ꯀꯥꯏꯅ ꯂꯩꯖꯔꯤꯅꯤ꯫ ꯃꯣꯏꯒꯤ ꯃꯤ ꯐꯨꯔꯛꯄ, ꯃꯣꯏꯗꯒꯤ ꯄꯩꯁꯥ ꯃꯨꯜꯂꯛꯄ, ꯑꯗꯒꯤ ꯐꯨꯔꯒ ꯊꯝꯃꯝꯕꯒꯤ ꯊꯧꯗꯣꯛ ꯃꯌꯥꯝ ꯑꯃ ꯊꯣꯛꯈ꯭ꯔꯦ꯫ ꯃꯗꯨ ꯀꯩꯅꯣ ꯅꯝꯊꯈ꯭ꯔꯤꯁꯤ ꯏꯔꯥꯡꯁꯤꯅ ꯃꯔꯨ ꯑꯣꯏꯔꯒ ꯅꯥꯒꯥꯒꯤ ꯁꯤꯚꯤꯜ ꯁꯣꯁꯥꯏꯇꯤ ꯑꯆꯧ ꯑꯆꯧꯕꯁꯤꯡꯅ ꯃꯗꯨ ꯀꯟꯐ꯭ꯔꯟ ꯇꯧꯔ ꯇꯧꯔꯒ ꯏꯔꯝ ꯆꯥꯎꯊꯣꯔꯛꯇꯅꯕ ꯇꯧꯕꯅꯦꯕ꯫ ꯁꯣꯛꯄꯗꯤ ꯏꯔꯥꯡꯁꯤ ꯃꯣꯏꯗ ꯁꯨꯝ ꯁꯣꯛꯑꯒ ꯁꯣꯛꯑꯒ ꯂꯩꯔꯕꯅꯦꯕ꯫ ꯑꯗꯨꯒ ꯁꯤꯒꯤ ꯄꯣꯠꯁꯤꯅ ꯃꯔꯝ ꯑꯣꯏꯔꯒ ꯀꯥꯝꯖꯣꯡ ꯁꯥꯏꯠꯇ ꯃꯣꯏꯅ ꯃꯈꯣꯏꯒꯤ ꯑꯩꯈꯣꯏꯒꯤ ꯀꯨꯀꯤ ꯖꯣ ꯀꯝꯃꯨꯅꯤꯇꯤ ꯍꯥꯏꯕ ꯇꯥꯔꯦ, ꯃꯄꯥꯟꯗꯒꯤ ꯆꯪꯉꯛꯑꯒ ꯊꯑꯣꯏꯅ ꯃꯣꯏ ꯃꯁꯤ ꯀꯩꯅꯣ ꯁꯦꯝꯗꯕ ꯌꯥꯗꯦ ꯍꯥꯏꯕꯒꯤ ꯏꯟꯗꯤꯀꯦꯁꯟꯗꯤ ꯑꯩ ꯏꯁꯥꯅ ꯍꯥꯏꯖꯕ ꯅꯠꯇꯦ, ꯑꯩ ꯀꯩꯅꯣ ꯇꯧꯕ ꯅꯠꯇꯦ꯫ ꯕꯪꯒ꯭ꯂꯥꯗꯦꯁꯀꯤ ꯄ꯭ꯔꯥꯏꯝ ꯃꯤꯅꯤꯁꯇꯔ ꯑꯣꯏꯔꯤꯕ ꯁꯦꯈ ꯍꯁꯤꯅꯥ ꯍꯥꯏꯁꯤꯅ ꯑꯩꯈꯣꯏꯒꯤ ꯃꯥꯒꯤ ꯁ꯭ꯇꯦꯠꯃꯦꯟꯗ 14 ꯄꯥꯔꯇꯤ, ꯄꯣꯂꯤꯇꯤꯀꯦꯜ ꯄꯥꯔꯇꯤ ꯃꯣꯏꯒꯤ ꯀꯩꯅꯣꯗ ꯃꯤꯐꯝꯗ ꯃꯥꯅ ꯍꯥꯏꯈ꯭ꯔꯤꯁꯤ ꯑꯩꯈꯣꯏꯒꯤ ꯏꯟꯗꯤꯌꯥꯃꯛꯇꯤ ꯄꯟꯗꯕꯤꯗ ꯁꯤꯒꯤ ꯕꯪꯒ꯭ꯂꯥꯗꯦꯁꯀꯤ ꯄꯣꯔꯁꯟ, ꯃ꯭ꯌꯥꯟꯃꯥꯔꯒꯤ ꯄꯣꯔꯁꯟ ꯁ꯭ꯋꯥꯏꯒꯤ ꯑꯦꯔꯤꯌꯥꯁꯤꯗ ꯈ꯭ꯔꯤꯁꯇꯤꯌꯥꯟ ꯁ꯭ꯇꯦꯠ ꯑꯃ ꯁꯦꯝꯅꯅꯕꯒꯤ ꯄꯥꯟꯗꯝꯗ US ꯑꯃꯗꯤ UKꯅ ꯃꯇꯦꯡ ꯄꯥꯡꯉꯦ ꯍꯥꯏꯁꯦ ꯃꯥ ꯃꯁꯥꯅ ꯍꯥꯏꯔꯕꯅꯦꯕ꯫ ꯄ꯭ꯔꯥꯏꯝ ꯃꯤꯅꯤꯁꯇꯔ ꯑꯃꯅ ꯍꯥꯏꯕ ꯄꯣꯠ ꯍꯥꯏꯕꯁꯦ ꯌꯥꯝ ꯂꯨꯝꯅ ꯂꯧꯒꯗꯕꯅꯦꯕ꯫ If that is the matter, ꯑꯗꯨ ꯑꯣꯏꯇꯥꯔꯒꯗꯤ ꯃꯣꯏꯅ ꯁꯨꯝ ꯊꯥꯖꯤꯜꯂꯛꯄꯁꯦ ꯀꯃꯥꯏꯅ ꯇꯧꯒꯦꯗ, ꯁꯣꯝꯗ ꯃꯣꯏꯅ ꯁꯤꯜꯂꯛꯏꯕ ꯂꯥꯂꯣꯡꯁꯤꯅ ꯁꯣꯝꯗꯁꯨ ꯑꯩꯈꯣꯏꯒꯤ ꯂꯩꯔꯤꯕ ꯑꯇꯣꯞꯄ ꯀꯝꯃꯨꯅꯤꯇꯤ, ꯃꯦꯖꯔ ꯀꯝꯃꯨꯅꯤꯇꯤꯅꯤ ꯇꯥꯡꯈꯨꯜ ꯀꯥꯏꯁꯦ, ꯑꯗꯒꯤ ꯔꯣꯡꯃꯩ ꯃꯦꯖꯔ ꯀꯝꯃꯨꯅꯤꯇꯤꯅꯤ, ꯑꯗꯩ ꯂꯩꯔꯤꯕ ꯑꯩꯈꯣꯏꯒꯤ ꯃꯦꯖꯔ ꯀꯝꯃꯨꯅꯤꯇꯤ ꯑꯣꯏꯔꯤꯕꯁꯤꯡꯁꯦ ꯁꯤꯗꯩꯁꯤꯗ ꯇꯞꯅ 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 ꯑꯦꯇꯦꯛ ꯇꯧꯁꯤꯜꯂꯛꯄꯒꯤ ꯄꯣꯠ ꯌꯥꯝ ꯆꯥꯎꯅ ꯑꯃ ꯎꯔꯛꯑꯦꯕ꯫ ꯎꯔꯛꯄꯅꯤꯅ ꯀꯟꯐ꯭ꯂꯤꯛꯁꯦ ꯁꯥꯡꯉꯛꯄꯅꯤꯅ ꯑꯩꯈꯣꯏꯒꯤ ꯁꯤꯗꯩꯁꯤꯗ ꯃꯆꯥ ꯃꯆꯥ ꯁꯨꯝ ꯊꯣꯛꯂꯛꯀꯅꯤ꯫ ꯑꯔꯣꯏꯕꯗ ꯍꯥꯏꯇꯥꯔꯦ, ꯁꯤꯅ ꯈꯔ ꯍꯦꯟꯅ ꯁꯥꯡꯊꯅ ꯆꯠꯈꯤ ꯇꯥꯔꯒꯗꯤ ꯑꯩꯈꯣꯏꯒꯤ ꯃꯅꯤꯄꯨꯔꯁꯦ ꯁꯣꯏꯗꯅ ꯃꯩ ꯍꯧꯒꯗꯕꯒꯤ ꯄꯣꯠ ꯑꯃꯁꯨ ꯂꯩꯌꯦꯕ꯫ ꯀꯔꯤꯒꯤꯅꯣꯗ ꯍꯧꯖꯤꯛ ꯏꯟꯇꯦꯂꯦꯛꯆꯨꯋꯦꯜ ꯈꯨꯗꯤꯡꯃꯛ, ꯅꯥꯒꯥ ꯏꯟꯇꯦꯂꯦꯛꯆꯨꯋꯦꯜꯒꯤ, ꯅꯥꯒꯥ ꯅꯦꯁꯅꯦꯜ ꯄꯣꯂꯤꯇꯤꯀꯦꯜ ꯄꯥꯔꯇꯤ ꯍꯥꯏꯇꯥꯔꯦ, ꯀꯔꯤ ꯍꯥꯏꯇꯥꯔꯦ, NSCN-IMꯒꯨꯝꯕ ꯍꯥꯏꯇꯥꯔꯦ꯫ NSCN-IMꯒꯨꯝꯕꯁꯦ ꯃꯣꯏꯁꯦ ꯄꯣꯂꯤꯇꯤꯀꯦꯜ ꯀꯩꯅꯣꯅꯦꯕ, ꯑꯦꯟꯇꯥꯏꯇꯤꯁꯅꯦꯕ ꯃꯣꯏꯁꯦꯀꯣ꯫ ꯃꯈꯣꯏꯅ ꯊꯣꯛꯂꯛꯄ ꯄ꯭ꯔꯦꯁ ꯅꯣꯠꯁꯤꯡ ꯑꯩꯈꯣꯏꯅ ꯄꯥꯕ ꯃꯇꯝꯗ ꯑꯩꯈꯣꯏꯅ ꯎꯔꯦꯕ꯫ ꯑꯗꯨꯒ ꯃꯌꯥꯝꯅ ꯍꯧꯖꯤꯛ ꯉꯥꯡꯅꯔꯤꯕ ꯄꯣꯠꯇꯤ ꯖꯝꯃꯨ ꯑꯦꯟ ꯀꯥꯁꯃꯤꯔꯁꯦ ꯀꯃꯥꯏꯅ ꯇꯧꯗꯅ ꯁꯦꯒ꯭ꯔꯤꯒꯦꯠ ꯇꯧꯈꯤꯒꯦꯁꯦ ꯑꯩꯈꯣꯏ ꯌꯦꯡꯕ ꯑꯃ ꯆꯪꯉꯦꯕ꯫ ꯑꯍꯥꯟꯕꯗ ꯃꯣꯏꯅ ꯁꯦꯀ꯭ꯌꯨꯔꯤꯇꯤꯁꯦ ꯗꯤꯄ꯭ꯂꯣꯏ, ꯍꯣꯜ ꯑꯦꯔꯤꯌꯥꯁꯦ ꯗꯤꯄ꯭ꯂꯣꯏ ꯇꯧꯋꯦꯕ꯫ ꯗꯤꯄ꯭ꯂꯣꯏ ꯇꯧꯔꯀꯥꯟꯗ ꯃꯈꯣꯏꯅ ꯄꯥꯝꯃꯤꯕ ꯄꯥꯟꯗꯝꯗꯣ ꯈꯨꯗꯛꯇ ꯐꯠ ꯂꯥꯎ ꯂꯧꯈꯠꯂꯒ ꯃꯌꯥꯝꯁꯦ ꯂꯣꯏꯅ ꯅꯝꯊꯔꯒ ꯑꯣꯄꯣꯖꯤꯁꯟ ꯃꯌꯥꯝꯁꯦ ꯐꯥꯔꯒ ꯂꯩꯈꯤꯕꯒꯤ ꯄꯣꯠꯁꯨ ꯂꯩꯌꯦꯕ꯫ ꯑꯗꯨꯃꯥꯏꯅ ꯇꯧꯔꯛꯀꯗꯣꯔꯤꯕ꯭ꯔꯥ ꯀꯥꯏꯅ ꯀꯤꯍꯟꯕ ꯑꯩꯈꯣꯏꯗ꯫ ꯑꯣꯖꯥ ꯔꯤꯡꯈꯣꯟꯗꯤ ꯌꯥꯝ ꯐꯖꯕ ꯄꯣꯏꯟꯠꯗꯤ ꯊꯝꯕꯤꯔꯤ꯫ ꯑꯗꯣ ꯑꯩꯅ ꯁꯤꯒꯤ ꯃꯇꯥꯡꯁꯤꯗ ꯑꯩꯅ ꯑꯦꯗ ꯇꯧꯖꯅꯤꯡꯍꯧꯕꯁꯦ, ꯍꯧꯖꯤꯛꯀꯤ ꯀꯨꯀꯤ ꯖꯣꯁꯤꯡꯅꯗꯤ ꯑꯩꯈꯣꯏꯒꯤ ꯃꯣꯏꯒꯤ ꯁꯦꯄꯔꯦꯠ ꯑꯦꯗꯃꯤꯅꯤꯁꯇ꯭ꯔꯦꯁꯟ ꯑꯗꯨꯝ ꯂꯦꯡꯗꯅ ꯇꯥꯜꯂꯤ꯫ ꯁꯤ ꯃꯊꯛ ꯁꯤꯒꯤ ꯄꯣꯠꯁꯤ ꯑꯩꯈꯣꯏꯒꯤ ꯕꯪꯒ꯭ꯂꯥꯗꯦꯁꯀꯤ PMꯅꯁꯨ ꯑꯩꯈꯣꯏꯒꯤ ꯁꯤꯒꯤ ꯃꯁꯛ ꯈꯪꯕꯒꯤ ꯄꯣꯠ ꯑꯃ ꯍꯧꯖꯤꯛ ꯊꯝꯕꯤꯈ꯭ꯔꯦ꯫ ꯃꯣꯏꯒꯤ ꯇꯣꯉꯥꯟꯕ ꯈ꯭ꯔꯤꯁꯇꯤꯌꯟ ꯁ꯭ꯇꯦꯠ ꯑꯃ ꯁꯦꯝꯅꯅꯕꯒꯤ ꯊꯧꯔꯥꯡ ꯇꯧꯕ, ꯑꯗꯨꯒ ꯑꯇꯣꯞꯄ ꯁ꯭ꯇꯦꯠ, ꯑꯇꯣꯞꯄ ꯂꯩꯕꯥꯛꯁꯤꯡ ꯃꯇꯦꯡ ꯄꯥꯡꯁꯤꯟꯕꯒꯤ꯫ ꯁꯤꯒꯤꯁꯤꯗ ꯑꯩꯅ ꯍꯪꯖꯅꯤꯡꯉꯤꯅ, ꯑꯩꯈꯣꯏ ꯑꯥꯏꯗꯤꯌꯥ ꯑꯣꯐ ꯃꯅꯤꯄꯨꯔꯁꯤ ꯁ꯭ꯇꯤꯜ ꯂꯦꯡꯗꯅ ꯂꯩꯔꯒꯁꯨ, ꯃꯈꯣꯏꯅ ꯇꯥꯜꯂꯤꯕ ꯗꯤꯃꯥꯟꯁꯤꯅ ꯑꯩꯈꯣꯏ ꯑꯥꯏꯗꯤꯌꯥ ꯑꯣꯐ ꯃꯅꯤꯄꯨꯔꯒꯤ ꯁ꯭ꯇ꯭ꯔꯛꯆꯔꯁꯤꯗ ꯑꯀꯥꯏꯕ ꯂꯥꯛꯄꯒꯤ ꯐꯤꯕꯝ ꯑꯃ ꯎꯔꯛꯄꯁꯤꯅ ꯀꯔꯤ ꯇꯧꯕ ꯃꯇꯝ, ꯑꯁꯤꯅ ꯀꯥꯏꯔꯛꯄ ꯌꯥꯕꯒꯤ ꯄꯣꯁꯤꯕꯤꯂꯤꯇꯤꯁꯤ ꯌꯥꯝ ꯋꯥꯡꯉꯦꯅ ꯂꯧꯕ꯭ꯔꯥ? ꯀꯃꯥꯏꯅ ꯇꯧꯕꯤꯒꯦ ꯑꯣꯖꯥ? ꯑꯦꯂꯥꯏꯟ ꯐꯣꯔꯁ ꯑꯃꯠꯇꯅ, ꯃꯄꯥꯟꯗꯒꯤ ꯂꯥꯛꯄ ꯐꯣꯔꯁ ꯑꯃꯠꯇꯅ ꯂꯝ ꯑꯃ ꯑꯣꯀꯨꯄꯥꯏ ꯇꯧꯕ ꯍꯥꯏꯁꯦ, ꯃꯣꯏ ꯃꯇꯝ ꯈꯔ ꯂꯩꯔꯒ ꯊꯥꯗꯣꯛꯈꯤ꯫ ꯕ꯭ꯔꯤꯇꯤꯁꯅ ꯑꯩꯈꯣꯏꯗ ꯂꯩꯔꯝꯃꯦ, ꯊꯥꯗꯣꯛꯈꯤ꯫ ꯑꯋꯥ ꯂꯥꯛꯑꯝꯃꯦ, ꯑꯩꯈꯣꯏꯗ ꯇꯧꯔꯝꯃꯦ꯫ ꯑꯥꯏꯗꯤꯌꯥ ꯑꯣꯐ ꯃꯅꯤꯄꯨꯔ, ꯂꯤꯁꯥꯡꯁꯤꯠꯅ ꯆꯍꯤ 2000 ꯍꯦꯟꯅ ꯂꯩꯔꯛꯄ ꯑꯥꯏꯗꯤꯌꯥ ꯑꯣꯐ ꯃꯅꯤꯄꯨꯔꯒꯤ ꯄꯣꯠꯁꯦ ꯉꯁꯤꯐꯥꯎ ꯑꯗꯨꯝ ꯀꯥꯏꯗꯅ ꯂꯥꯛꯑꯦ꯫ ꯑꯗꯨ ꯍꯧꯖꯤꯛꯁꯨ ꯀꯥꯏꯅꯕ ꯊꯨꯒꯥꯏꯔꯛꯑꯒꯁꯨ, ꯃꯗꯨꯒꯤ ꯍꯧꯖꯤꯛꯇꯤ ꯍꯦꯟꯅ ꯆꯥꯎꯈꯠꯂꯕꯅꯤꯅ ꯔꯨꯠꯇꯣ ꯊꯤꯔꯛꯑꯕ ꯃꯇꯨꯡꯗ, ꯑꯩꯈꯣꯏ ꯁꯤꯗ ꯂꯩꯔꯤꯕ ꯏꯟꯗꯤꯖꯤꯅꯁ ꯀꯝꯃꯨꯅꯤꯇꯤꯁꯤꯡꯁꯤꯅ ꯃꯅꯤꯄꯨꯔ ꯃꯥꯡꯈꯤꯕꯗ ꯃꯄꯤ ꯇꯥꯔꯣꯏꯗꯕ ꯀꯅꯥ ꯂꯩꯒꯦꯕ? ꯑꯩꯈꯣꯏꯗ ꯂꯩꯔꯤꯁꯦ ꯃꯅꯤꯄꯨꯔ ꯍꯥꯏꯔꯒ ꯃꯩꯇꯩ ꯈꯛꯇ ꯅꯠꯇꯦꯕ꯫ ꯃꯅꯤꯄꯨꯔꯤ ꯍꯥꯏꯇꯥꯔꯒꯗꯤ ꯍꯣꯜ ꯃꯅꯤꯄꯨꯔꯗ ꯂꯩꯔꯤꯕ ꯑꯩꯈꯣꯏ ꯈꯨꯗꯤꯡꯃꯛꯁꯦ ꯃꯅꯤꯄꯨꯔꯤ ꯍꯥꯏꯕꯅꯦꯕ꯫ ꯏꯟꯗꯤꯌꯟ ꯍꯥꯏꯇꯥꯔꯒꯗꯤ ꯏꯟꯗꯤꯌꯥ ꯍꯣꯜ ꯂꯩꯔꯤꯁꯤꯒꯤ ꯏꯟꯗꯤꯌꯟ ꯍꯥꯏꯕꯅꯦꯕ꯫ ꯑꯗꯨꯅ ꯑꯥꯏꯗꯤꯌꯥ ꯑꯣꯐ ꯃꯅꯤꯄꯨꯔꯒꯤ ꯄꯣꯠꯁꯦ ꯇꯦꯡꯈꯥꯡ ꯀꯌꯥꯔꯛꯇ ꯆꯦꯂꯦꯟꯖ ꯇꯧꯔꯒ ꯂꯥꯛꯏ꯫ ꯃꯅꯤꯄꯨꯔꯁꯦ ꯃꯤꯅꯁꯨ ꯑꯃꯨꯛ ꯂꯣꯏꯂꯝ ꯑꯣꯏꯅ ꯇꯧꯔꯒ ꯂꯥꯛꯏ꯫ ꯑꯗꯨꯕꯨ ꯃꯇꯝ ꯃꯇꯝꯗꯨꯒꯤ ꯃꯇꯨꯡ ꯏꯟꯅ ꯑꯩꯈꯣꯏꯒꯤ ꯑꯟꯗꯔꯁ꯭ꯇꯦꯟꯗꯤꯡ, ꯑꯩꯈꯣꯏꯒꯤ ꯑꯄꯨꯟꯕ ꯏꯟꯗꯤꯖꯤꯅꯁ ꯀꯝꯃꯨꯅꯤꯇꯤꯁꯤꯡꯅ ꯃꯅꯤꯄꯨꯔꯒꯤ ꯄꯣꯠꯁꯤꯗ ꯊꯨꯒꯥꯏꯅꯕꯒꯤ ꯉꯁꯥꯏꯒꯤ ꯑꯩꯅ ꯍꯥꯏꯖꯔꯤꯕ ꯈ꯭ꯔꯤꯁꯇꯤꯌꯟ ꯁ꯭ꯇꯦꯠ ꯑꯃ ꯐꯣꯔꯃꯦꯁꯟ ꯑꯗꯣ ꯅꯣꯠ ꯑꯣꯟꯂꯤ ꯏꯟ ꯀꯩꯅꯣꯅꯦ, ꯁ꯭ꯇꯦꯠ ꯍꯥꯏꯔꯒ ꯀꯩꯅꯣ, state as a nation state ꯑꯃ ꯃꯣꯏꯅ ꯀꯟꯇ꯭ꯔꯣꯜ ꯇꯧꯕ ꯌꯥꯕꯒꯤ ꯋꯥꯐꯝꯅꯤ꯫ ꯃꯗꯨꯒꯤꯗꯣ ꯑꯩꯅ ꯍꯥꯏꯔꯤꯅ ꯄ꯭ꯔꯥꯏꯝ ꯃꯤꯅꯤꯁꯇꯔ ꯑꯃꯅ ꯐꯣꯡꯗꯣꯛꯈꯤꯕ ꯋꯥꯐꯝꯅꯤꯅ ꯃꯁꯤ ꯌꯥꯝ ꯁꯤꯔꯤꯌꯁꯂꯤ ꯂꯧꯐꯝ ꯊꯣꯛꯏ꯫ ꯑꯗꯨꯒ ꯁꯣꯝꯗ ꯏꯟꯗꯤꯌꯥꯅ ꯑꯩꯈꯣꯏ ꯁꯤꯗ ꯏꯍꯧ ꯇꯧꯏ, ꯑꯩꯈꯣꯏ ꯏꯍꯧ ꯇꯧꯔꯤꯁꯦ ꯌꯥꯝꯅ ꯖꯦꯅ꯭ꯋꯤꯟ ꯑꯣꯏꯕ ꯏꯍꯧꯅꯤ ꯑꯁꯤ ꯈꯨꯗꯤꯡꯃꯛꯅ ꯍꯥꯏꯅ ꯂꯩꯔꯕꯅꯤ꯫ ꯄꯨꯂꯤꯁꯀꯤ, ꯑꯗꯒꯤ ꯏꯟꯗꯤꯌꯟ ꯀꯟꯁꯇꯤꯇ꯭ꯌꯨꯁꯟꯒꯤ, ꯑꯗꯒꯤ ꯀꯔꯤ ꯀꯟꯁꯇꯤꯇ꯭ꯌꯨꯌꯦꯟ ꯑꯦꯁꯦꯝꯕ꯭ꯂꯤꯒꯤ ꯃꯤꯠ ꯀꯩꯅꯣꯗ ꯋꯥꯔꯦꯞꯇ ꯀꯩꯅꯣ ꯃꯣꯏꯅ ꯗꯤꯕꯦꯠ ꯇꯧꯅꯈꯤꯕꯗ ꯑꯩꯈꯣꯏꯗ ꯄꯦꯟꯈꯤꯗꯕ, ꯑꯩꯈꯣꯏ ꯌꯥꯎꯍꯟꯈꯤꯗꯕ, ꯑꯗꯨꯒ ꯄ꯭ꯂꯁ ꯑꯩꯈꯣꯏꯒꯤ ꯑꯣꯏꯕ ꯔꯤꯄ꯭ꯔꯖꯦꯟꯇꯦꯇꯤꯞ ꯑꯃꯐꯥꯎꯗ ꯃꯗꯨꯗꯩꯗꯨꯗ ꯐꯝꯕ ꯉꯝꯍꯟꯈꯤꯗꯕ, ꯑꯗꯨꯋꯥꯏꯗꯒꯤ ꯑꯗꯨꯝ ꯍꯧꯔ ꯂꯥꯛꯏꯕꯅꯤꯅ 1949ꯗꯒꯤ ꯃꯤ ꯈꯨꯖꯣꯛ ꯈꯔꯅ ꯃꯗꯨꯒꯤ ꯄꯣꯠꯇꯣ ꯄꯥꯝꯃꯁꯨ ꯃꯅꯤꯄꯨꯔꯕꯨ ꯅꯨꯡꯁꯤꯕ, ꯆꯍꯤ 200 300ꯒꯤ ꯃꯇꯨꯡꯗ ꯃꯅꯤꯄꯨꯔ ꯀꯔꯤ ꯑꯣꯏꯔꯛꯀꯅꯤ, ꯑꯩꯒꯤ ꯏꯆꯥ ꯏꯁꯨꯁꯤꯡ ꯀꯔꯤ ꯑꯣꯏꯍꯧꯒꯅꯤ ꯍꯥꯏꯅ ꯈꯟꯕ ꯑꯩꯈꯣꯏꯒꯤ ꯑꯍꯜ ꯂꯃꯟꯁꯤꯡꯗꯨꯅ ꯃꯅꯤꯄꯨꯔꯒꯤ ꯀꯩꯅꯣꯁꯤ ꯀꯟꯅꯅꯕꯒꯤꯗꯃꯛꯇ ꯑꯗ꯭ꯋꯥꯏ ꯑꯦꯔꯤꯌꯥꯗꯒꯤꯁꯨ ꯌꯥꯝ ꯀꯟꯅ ꯏꯍꯧ ꯇꯧꯔꯒ ꯁꯨꯝ ꯂꯥꯛꯏꯕꯅꯦꯕ꯫ ꯑꯗꯨꯒ ꯁꯤꯒꯤ ꯏꯍꯧꯁꯤ ꯃꯤꯂꯤꯇꯔꯥꯏꯁ ꯇꯧꯔꯒ ꯅꯝꯊꯅꯕ ꯍꯣꯠꯅꯕꯒꯤ ꯄꯥꯝꯕꯩ ꯌꯥꯝ ꯇꯣꯏꯅ ꯑꯩꯈꯣꯏꯅ ꯎꯏꯗꯅ, ꯀꯩꯅꯣꯒꯤ ꯑꯩꯈꯣꯏꯒꯤ ꯏꯟꯁꯇꯦꯗ ꯑꯣꯐ ꯃꯣꯏꯅ ꯄꯣꯂꯤꯇꯤꯀꯦꯜ ꯗꯥꯏꯂꯣꯒ ꯇꯧꯔꯒ ꯂꯣꯏꯁꯤꯟꯒꯗꯕ ꯄꯣꯠ ꯑꯃ ꯂꯣꯏꯁꯤꯟꯗꯕꯤꯗ ꯁꯨꯝ ꯊꯝꯃꯒ, ꯍꯥꯏꯗꯤ political dialogue in a sense, ꯌꯥꯏ ꯌꯥꯗꯦ ꯍꯥꯏꯅꯔꯛꯄꯁꯨ ꯌꯥꯏ, ꯑꯗꯨꯕꯨ ꯃꯤꯂꯤꯇꯔꯥꯏꯁ ꯇꯧꯔꯒ ꯅꯝꯊꯔꯒ ꯂꯣꯏꯁꯤꯟꯒꯅꯤ ꯁꯤꯒꯤ ꯄꯣꯠꯁꯦ ꯍꯥꯏꯕꯒꯤ ꯀꯟꯁꯦꯞ ꯑꯃ ꯂꯩꯈꯤꯕꯅꯤꯅ ꯑꯩꯈꯣꯏꯗ ꯍꯧꯖꯤꯛꯁꯨ ꯀꯤꯔꯤꯁꯦ ꯀꯩꯒꯤꯅꯣ ꯍꯥꯏꯕꯗ, ꯁꯝꯇꯥꯏꯝꯁ ꯑꯩꯈꯣꯏꯒꯤ ꯏꯟꯗꯤꯌꯥꯒꯤ ꯑꯁꯣꯝꯗ ꯂꯩꯔꯤꯕ ꯊꯤꯡꯛ ꯇꯦꯡꯁꯤꯡꯁꯤꯅ ꯑꯩꯈꯣꯏꯒꯤ ꯁꯤꯗ ꯂꯩꯔꯤꯕ ꯑꯩꯈꯣꯏꯒꯤ ꯏꯍꯧꯁꯤ ꯂꯥꯜꯍꯟꯅꯕ, ꯅꯠꯇ꯭ꯔꯒꯅ ꯏꯍꯧꯁꯤ ꯃꯥꯏ ꯄꯥꯛꯍꯟꯗꯅꯕ, ꯅꯠꯇ꯭ꯔꯒꯅ ꯑꯩꯈꯣꯏꯅ ꯇꯥꯜꯂꯤꯕ, ꯑꯩꯈꯣꯏꯅ ꯍꯥꯏꯔꯤꯁꯤ ꯇꯧꯔꯤꯕ ꯃꯔꯖꯔꯗꯣ, it's illegal and illicit ꯍꯥꯏꯅ ꯇꯥꯈ꯭ꯔꯤꯕꯅꯦꯕ ꯑꯩꯈꯣꯏꯅ꯫ ꯃꯗꯨꯒꯤ ꯃꯔꯖꯔ ꯑꯦꯒ꯭ꯔꯤꯃꯦꯟꯒꯤ ꯑꯩꯈꯣꯏ ꯄꯕ꯭ꯂꯤꯛꯀꯤ ꯈꯣꯜꯂꯥꯎꯗꯣ ꯃꯗꯨ ꯌꯥꯏ ꯅꯠꯇ꯭ꯔꯒ ꯌꯥꯗꯦ ꯍꯥꯏꯕꯗꯨ ꯑꯗꯨꯋꯥꯏꯗ ꯐꯣꯡꯗꯣꯛꯄꯤꯔꯀꯥꯟꯗ ꯀꯔꯤꯅꯣ ꯇꯧꯒꯗꯕ ꯍꯥꯏꯗꯨ ꯈꯟꯅꯕ, ꯄꯣꯂꯤꯇꯤꯀꯦꯜ, ꯍꯥꯏꯗꯤ ꯋꯤꯗꯥꯎꯠ ꯃꯤꯂꯤꯇꯔꯤ ꯃꯤꯟꯁ ꯅꯠꯇꯕ ꯗꯦꯃꯣꯀ꯭ꯔꯦꯇꯤꯛ ꯃꯤꯟꯁꯇ ꯃꯁꯤꯒꯤ ꯄꯣꯠꯁꯤ ꯑꯩꯈꯣꯏꯒꯤ ꯏꯟꯗꯤꯌꯥꯒꯤ ꯑꯣꯏꯕ ꯌꯥꯔꯤꯕ, ꯑꯩꯅꯁꯨ ꯌꯥꯝ ꯇꯣꯏꯅ ꯍꯥꯏꯖꯕ, ꯏꯟꯗꯤꯌꯥꯅ ꯃꯅꯤꯄꯨꯔꯁꯦ ꯄ꯭ꯔꯥꯏꯗ ꯑꯃ ꯑꯣꯏꯕ ꯌꯥꯔꯤꯅꯤ ꯀꯩꯅꯣ꯫ It is the second Asiatic nation to have ꯑꯩꯈꯣꯏꯒꯤ ꯚꯣꯠ ꯊꯥꯗꯅꯔꯒ ꯑꯦꯁꯦꯝꯕ꯭ꯂꯤ ꯂꯩꯈꯤꯕ ꯑꯗꯨꯒꯨꯝꯕ ꯁ꯭ꯇꯦꯠ ꯑꯃꯅꯦꯕ꯫ ꯑꯗꯨꯅ ꯁꯤꯒꯨꯝꯕ ꯁ꯭ꯇꯦꯠ ꯑꯃ ꯌꯥꯎꯕ ꯍꯥꯏꯁꯤ ꯏꯟꯗꯤꯌꯥꯅ ꯌꯥꯝ ꯄ꯭ꯔꯥꯏꯗ ꯑꯣꯏꯅ, ꯌꯥꯝ ꯅꯨꯡꯁꯤꯅ, ꯌꯥꯝꯅ ꯍꯦꯛꯇ ꯍꯤꯁꯇꯣꯔꯤꯀꯦꯜ ꯏꯝꯄꯣꯔꯇꯦꯟꯁ ꯑꯃ ꯑꯣꯏꯅ ꯊꯝꯕ ꯏꯟꯗꯤꯌꯥꯒꯤ ꯄ꯭ꯔꯥꯏꯗ ꯑꯣꯏꯕ ꯌꯥꯕ ꯄꯣꯠꯁꯦ ꯃꯤꯂꯤꯇꯔꯥꯏꯁ ꯇꯧꯔꯒ ꯅꯝꯊꯅꯕ ꯍꯣꯠꯅꯔꯒ ꯍꯧꯖꯤꯛꯅ ꯑꯃꯨꯛ ꯄ꯭ꯔꯣꯛꯁꯤ ꯋꯥꯔꯒꯤ ꯃꯑꯣꯡꯗ ꯍꯥꯏꯕ ꯇꯥꯔꯦ꯫ ꯑꯁꯣꯝꯗꯒꯤ ꯊꯣꯛꯂꯛꯏꯕ ꯀꯩꯅꯣ, ꯑꯩꯈꯣꯏꯒꯤ ꯁꯣꯝꯗ ꯆꯪꯉꯛꯏꯁꯤꯡꯁꯦ, ꯀꯨꯀꯤ ꯃꯌꯥꯝ ꯑꯃ ꯆꯪꯉꯛꯏꯁꯤꯡꯁꯦ ꯃꯈꯣꯏꯗ ꯀꯩꯅꯣ ꯇꯧꯁꯜꯂꯒ ꯃꯈꯣꯏꯒꯤ ꯑꯣꯏꯕ ꯁꯦꯄꯔꯦꯠ ꯑꯃ ꯇꯥꯜꯂꯨ ꯀꯥꯏꯁꯦ ꯏꯟꯁꯤꯟꯕꯒ ꯃꯥꯟꯁꯤꯜꯂꯛꯑꯦ ꯍꯥꯏꯕ ꯇꯥꯏ꯫